ꯃꯌꯥꯝꯕꯨ ꯑꯍꯥꯟꯕ ꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤ ꯏꯇꯩꯃꯗꯨ ꯆꯥꯟꯅꯕꯤꯅꯤ ꯍꯥꯏꯔꯤꯕ ꯋꯥꯔꯤ ꯑꯁꯤꯒꯤ ꯃꯔꯤꯁꯨꯕ ꯁꯔꯨꯛꯅꯤ꯫ ꯋꯥꯔꯤ ꯑꯁꯤꯕꯨ ꯏꯕꯤꯔꯛꯄꯅ ꯄ꯭ꯔꯦꯃꯤ ꯁꯣꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯍꯦꯝꯕ ꯋꯥ ꯑꯃ ꯑꯃꯨꯛ ꯇꯥꯔꯨꯗꯅ ꯃꯃꯤꯠ ꯏꯔꯥ ꯆꯦꯟꯗꯨꯅ ꯍꯤꯌꯥꯏꯅꯨꯗ ꯃꯤꯠ ꯀꯨꯞꯇꯅ ꯌꯦꯡꯗꯨꯅ ꯂꯩ꯫ ꯉꯥꯏꯍꯥꯛ ꯂꯩꯔꯒ ꯂꯥꯏꯌꯦꯡ ꯏꯐꯥꯏ ꯐꯥꯏꯅ ꯍꯤꯌꯥꯏꯅꯨ ꯃꯥꯁꯨ ꯍꯦꯝꯕ ꯑꯣꯏꯔꯝꯕꯗꯨꯗ ꯄꯨꯡꯉꯛꯏ꯫ ꯍꯤꯌꯥꯏ ꯍꯦꯝꯕꯒꯤ ꯃꯅꯥꯛꯇꯝꯅ ꯆꯤꯟꯁꯤꯜꯂꯤ ꯑꯗꯨꯒ ꯍꯦꯝꯕꯒꯤ ꯃꯁꯥ ꯑꯗꯨꯗ ꯆꯦꯖꯦꯠ ꯀꯣꯟꯁꯤꯟꯗꯨꯅ ꯀꯞꯂꯛꯏ꯫ ꯍꯤꯌꯥꯏꯅꯨ ꯉꯥꯏꯍꯥꯛ ꯂꯩꯔꯒ ꯏꯐꯤꯡ ꯐꯤꯡꯅ "ꯇꯥ ꯍꯦꯝꯕ, ꯅꯪ ꯑꯩꯕꯨ ꯂꯧꯕ ꯂꯥꯛꯏ ꯅꯠꯇ꯭ꯔꯥ? ꯂꯥꯛꯑꯣ ꯆꯠꯂꯁꯤ, ꯂꯥꯛꯑꯣꯕ, ꯑꯩ ꯏꯁꯥꯅ ꯌꯥꯗꯦ꯫ ꯆꯦꯜꯂꯤꯕ ꯅꯨꯄꯥꯁꯤꯁꯨ ꯑꯩ ꯀꯅꯥꯅꯣ ꯈꯪꯗꯦ. ꯂꯥꯛꯑꯣ, ꯆꯠꯍꯧꯔꯁꯤ ꯂꯥꯛꯑꯣꯕ." ꯑꯁꯤ ꯍꯥꯏꯔꯒ ꯍꯦꯝꯕꯒꯤ ꯃꯈꯨꯠ ꯑꯗꯨ ꯆꯤꯡꯏ꯫ ꯍꯦꯝꯕ ꯃꯥꯗꯤ ꯋꯥ ꯂꯥꯡ ꯀꯩꯝꯇ ꯍꯥꯏꯈꯤꯗ꯭ꯔꯦ꯫ ꯃꯃꯤꯠꯇꯒꯤ ꯃꯄꯤ ꯑꯗꯨ ꯇꯥꯔꯛꯄ ꯂꯦꯞꯇ꯭ꯔꯤ꯫ ꯍꯤꯌꯥꯏꯅꯨ ꯍꯦꯝꯕꯅ ꯀꯔꯤꯃꯇ ꯍꯥꯏꯔꯛꯇꯕꯗꯨꯗ "ꯇꯥ ꯍꯦꯝꯕ, ꯅꯪ ꯑꯩꯕꯨ ꯁꯥꯎꯔꯤꯔꯣ? ꯑꯩꯕꯨ ꯆꯦꯜꯂꯨꯕꯤꯅꯤ ꯍꯥꯏꯅ ꯅꯪꯁꯨ ꯑꯩꯕꯨ ꯏꯟꯊꯣꯛꯑꯕꯣ? ꯅꯪ ꯑꯩꯕꯨ ꯅꯨꯡꯁꯤ ꯍꯥꯏꯈꯤꯕꯗꯥꯏꯅꯦ? ꯑꯩ ꯅꯨꯄꯥꯁꯤꯗ ꯂꯩꯕ ꯉꯝꯃꯣꯏꯌꯦ. ꯑꯩꯒꯤ ꯅꯨꯡꯁꯤꯕꯁꯦ ꯇꯥ ꯍꯦꯝꯕ ꯅꯪ ꯈꯛꯀꯤꯅꯦ. ꯑꯩ ꯀꯅꯥꯕꯨꯁꯨ ꯅꯨꯡꯁꯤꯕ ꯉꯝꯃꯣꯏꯌꯦ." ꯍꯦꯝꯕ ꯍꯧꯖꯤꯛ ꯐꯥꯎꯕ ꯋꯥ ꯀꯩꯝꯇ ꯈꯨꯝꯂꯛꯇꯦ꯫ ꯂꯦꯞꯈꯤꯕ ꯃꯐꯝ ꯑꯗꯨꯗꯒꯤ ꯎꯌꯨꯡꯒꯨꯝꯅ ꯑꯍꯥꯟꯕ ꯌꯦꯡꯈꯤꯕ ꯃꯐꯝ ꯑꯗꯨꯗ ꯑꯗꯨꯃꯛ ꯌꯦꯡꯗꯨꯅ ꯂꯩ꯫ ꯍꯤꯌꯥꯏ ꯍꯦꯝꯕꯅ ꯀꯔꯤꯝꯇ ꯈꯨꯝꯂꯛꯇꯕ ꯑꯗꯨꯗ ꯋꯥꯔꯧꯕ ꯄꯣꯛꯆꯔꯛꯏ꯫ ꯃꯥ ꯍꯧꯖꯤꯛ ꯐꯥꯎꯕ ꯉꯥꯟꯕꯕꯨ ꯍꯦꯝꯕꯒꯤ ꯃꯌꯥꯝꯕꯅꯤ ꯍꯥꯏꯕ ꯈꯪꯗ꯭ꯔꯤ꯫ ꯍꯤꯌꯥꯏ ꯇꯥꯔꯛꯂꯤꯕ ꯃꯄꯤ ꯑꯗꯨ ꯇꯩꯊꯣꯛꯇꯨꯅ ꯍꯥꯏꯔꯛꯏ, "ꯐꯔꯦ, ꯅꯪꯁꯨ ꯑꯩꯕꯨ ꯃꯤꯔꯥꯏꯕ ꯉꯝꯂꯕ ꯅꯠꯇ꯭ꯔꯥ? ꯑꯗꯨꯕꯨ ꯑꯩ ꯌꯨꯝꯗ ꯍꯟꯈ꯭ꯔꯒ ꯅꯨꯄꯥꯁꯤꯗ ꯑꯩ ꯂꯩꯔꯣꯏ. ꯄꯥꯕꯨꯡꯗ ꯑꯩ ꯏꯁꯥꯅ ꯌꯥꯗꯦ ꯍꯥꯏꯒꯅꯤ. ꯑꯗꯨꯒ ꯑꯩꯅ ꯃꯊꯥꯕ ꯂꯩꯕꯁꯨ ꯑꯩꯅ ꯊꯥꯡꯅ ꯊꯤꯟꯗꯨꯅ ꯍꯥꯠꯀꯅꯤ." ꯍꯤꯌꯥꯏ ꯃꯈꯥ ꯇꯥꯕ ꯉꯝꯗ ꯃꯈꯣꯜ ꯊꯣꯛꯅ ꯀꯞꯂꯛꯏ꯫ ꯍꯦꯝꯕ ꯃꯈꯥꯗꯥꯡ ꯑꯗꯨ ꯊꯛ ꯊꯛ ꯅꯤꯛꯄ ꯃꯈꯩ ꯍꯥꯏꯔꯛꯏ, "ꯅꯠꯇꯦ ꯍꯤꯌꯥꯏꯅꯨ, ꯅꯪ ꯑꯗꯨꯝꯅ ꯍꯥꯏꯕ ꯌꯥꯗꯦ. ꯅꯪ ꯅꯨꯄꯥꯁꯤꯗ ꯂꯩꯇꯕ ꯌꯥꯗꯦ." ꯍꯤꯌꯥꯏꯅꯨ ꯉꯛꯄ ꯑꯃꯗꯤ ꯁꯥꯎꯅꯤꯡꯕꯒ ꯂꯣꯏꯅꯅ "ꯀꯔꯤꯒꯤ? ꯑꯩ ꯉꯝꯃꯣꯏ. ꯑꯩ ꯅꯪ ꯅꯠꯇꯕ ꯀꯅꯥꯕꯨꯁꯨ ꯅꯨꯡꯁꯤꯕ ꯉꯝꯃꯣꯏꯌꯦ." ꯍꯤꯌꯥꯏꯅꯨ ꯍꯦꯝꯕꯒꯤ ꯃꯊꯥꯗ ꯃꯃꯥꯏ ꯎꯞꯁꯤꯟꯗꯨꯅ ꯀꯞꯂꯛꯏ꯫ "ꯇꯥ ꯍꯦꯝꯕ, ꯑꯩꯅ ꯑꯍꯤꯡ ꯂꯦꯟꯈ꯭ꯔꯕꯁꯨ ꯑꯩꯒꯤ ꯅꯨꯡꯁꯤꯕ ꯅꯈꯨꯠꯅ ꯈꯥꯗꯨꯅ ꯊꯝꯂꯝꯕ ꯁꯝꯕꯜ ꯑꯁꯦ ꯀꯅꯥꯅꯁꯨ ꯁꯤꯗꯣꯛꯇ꯭ꯔꯤꯌꯦ. ꯅꯪꯒꯤꯗꯃꯛ ꯄꯨꯝꯅꯃꯛ ꯈꯥꯛꯂꯤꯌꯦ. ꯑꯩꯅ ꯍꯥꯏꯔꯤꯕꯁꯦ ꯊꯥꯖꯕꯤꯌꯣ. ꯑꯩ ꯇꯥ ꯍꯦꯝꯕ ꯅꯠꯇꯕ ꯀꯅꯥꯗꯁꯨ ꯌꯨꯝ ꯄꯥꯟꯕ ꯉꯝꯃꯣꯏꯌꯦ. ꯑꯩꯅ ꯍꯥꯏꯁꯦ ꯊꯥꯖꯕꯤꯌꯣ." ꯍꯦꯝꯕ ꯍꯤꯌꯥꯏꯅꯨꯕꯨ ꯈꯪꯍꯧꯗꯅ ꯏꯟꯊꯣꯔꯛꯏ ꯑꯗꯨꯒ ꯃꯄꯤ ꯑꯗꯨ ꯁꯠ ꯇꯩꯊꯣꯛꯂꯒ "ꯅꯠꯇꯦ, ꯑꯗꯨ ꯌꯥꯗꯦ. ꯅꯪꯅ ꯆꯦꯜꯂꯤꯕ ꯅꯨꯄꯥꯁꯦ ꯑꯩꯒꯤ ꯍꯦꯛ ꯄꯣꯛꯃꯤꯟꯅꯕ ꯏꯌꯥꯝꯕꯅꯤ. ꯑꯩꯈꯣꯏ ꯇꯥꯆꯧꯗꯅꯤ." ꯍꯤꯌꯥꯏꯅꯨ ꯋꯥꯗꯨ ꯇꯥꯕꯗ ꯃꯥꯂꯦꯝ ꯄꯨꯝꯕ ꯑꯁꯤꯅ ꯃꯥꯒꯤ ꯀꯣꯛꯊꯛꯇ ꯅꯟꯊꯔꯛꯄꯒꯨꯝ ꯆꯩꯅꯥ ꯐꯥꯎꯔꯛꯏ꯫ ꯍꯤꯌꯥꯏꯅꯨ ꯐꯃꯨꯡ ꯑꯗꯨꯗ ꯇꯞꯅ ꯐꯝꯊꯈꯤ ꯑꯗꯨꯒ "ꯀꯔꯤ? ꯇꯥꯆꯧ ꯍꯥꯏꯕ? ꯇꯥ ꯍꯦꯝꯕ, ꯑꯩꯅ ꯇꯧꯔꯤꯁꯤꯕꯨ ꯀꯩꯅꯣ? ꯑꯩꯕꯨ ꯃꯪꯂꯣ?" ꯍꯦꯝꯕ ꯊꯃꯣꯏꯗ ꯆꯥꯛꯂꯤꯕ ꯃꯩꯆꯥꯛ ꯃꯌꯥꯝ ꯑꯗꯨ ꯃꯊꯟꯇ ꯊꯦꯝꯖꯤꯟꯖꯗꯨꯅ ꯍꯥꯏꯔꯛꯏ, "ꯍꯤꯌꯥꯏꯅꯨ, ꯑꯩꯅ ꯍꯥꯏꯔꯤꯕꯁꯦ ꯅꯪ ꯑꯩꯒꯤ ꯑꯃꯗꯤ ꯏꯃꯨꯡ ꯑꯁꯤꯒꯤ ꯃꯍꯩ ꯌꯦꯡꯗꯨꯅ ꯄꯥꯕꯨꯡꯗ ꯏꯁꯥꯅ ꯌꯥꯗꯦ ꯍꯥꯏꯕꯁꯤꯗꯗꯤ ꯍꯥꯏꯕꯤꯔꯛꯀꯅꯨ. ꯑꯩ ꯅꯪꯒꯤ ꯅꯈꯣꯡ ꯄꯥꯏꯗꯨꯅ ꯍꯥꯏꯖꯒꯦ." ꯑꯁꯤ ꯍꯥꯏꯔꯒ ꯍꯦꯝꯕ ꯍꯤꯌꯥꯏꯅꯨꯒꯤ ꯃꯈꯣꯡ ꯑꯗꯨꯗ ꯇꯨꯗꯨꯅ ꯀꯞꯂꯛꯏ꯫ ꯍꯤꯌꯥꯏꯅꯨ ꯇꯧꯐꯝ ꯈꯪꯗꯦ ꯃꯥꯁꯨ ꯍꯤꯛ ꯀꯞꯂꯛꯏ꯫ "ꯅꯠꯇꯦ ꯇꯥ ꯍꯦꯝꯕ, ꯑꯩ ꯉꯝꯃꯣꯏꯌꯦ. ꯑꯩ ꯅꯪ ꯌꯥꯎꯗꯅ ꯍꯤꯡꯕ ꯉꯝꯃꯣꯏꯌꯦ." ꯍꯦꯝꯕ ꯍꯧꯒꯠꯇꯦ, ꯑꯗꯨꯃꯛ ꯇꯨꯗꯨꯅ ꯂꯩꯔꯤ꯫ ꯃꯈꯨꯠ ꯂꯣꯟꯅꯗꯨꯅ ꯑꯃꯨꯛꯁꯨ ꯍꯥꯏꯔꯛꯏ, "ꯍꯤꯌꯥꯏꯅꯨ, ꯑꯩꯅ ꯍꯥꯏꯖꯕꯁꯦ ꯑꯝꯇ ꯌꯥꯕꯤꯌꯨ. ꯑꯩꯒꯤ ꯇꯥꯆꯧ ꯉꯁꯤ ꯐꯥꯎꯕ ꯀꯅꯥꯒꯨꯝꯕ ꯑꯃꯒꯤ ꯃꯐꯝꯗ ꯂꯥꯜꯂꯛꯇꯕ ꯃꯤꯅꯤ. ꯃꯥꯒꯤ ꯊꯃꯣꯏꯗꯗꯤ ꯅꯪꯅ ꯀꯥꯏꯍꯟꯕꯤꯒꯅꯨ. ꯑꯩꯒꯤꯗꯃꯛ ꯈꯜꯂꯒ ꯉꯁꯤ ꯐꯥꯎꯕ ꯃꯥ ꯂꯩꯔꯛꯄꯅꯤ. ꯄꯣꯛꯂꯛꯄꯗꯒꯤ ꯅꯨꯡꯉꯥꯏꯕ ꯈꯪꯖꯔꯛꯇ꯭ꯔꯕ ꯇꯥꯆꯧꯅꯤ. ꯃꯅꯥ ꯑꯣꯏꯇꯕꯨ ꯀꯔꯤꯗ ꯁꯣꯏꯈꯤꯒꯅꯤ ꯍꯥꯏꯗꯨꯅ ꯃꯤꯀꯨꯞ ꯈꯨꯗꯤꯡ ꯁꯦꯟꯅꯗꯨꯅ ꯂꯩꯈꯤꯕꯅꯤ. ꯑꯩꯅ ꯃꯔꯝ ꯑꯣꯏꯔꯒ ꯇꯥꯆꯧꯒꯤ ꯊꯃꯣꯏ ꯊꯨꯒꯥꯏꯕ ꯑꯩ ꯉꯝꯃꯣꯏ. ꯑꯗꯨꯒ ꯍꯤꯌꯥꯏꯅꯨ, ꯅꯪꯕꯨ ꯇꯥꯆꯧꯅ ꯌꯥꯝ ꯅꯨꯡꯁꯤꯖꯕꯅꯤ, ꯌꯥꯝ ꯄꯥꯝꯖꯕꯅꯤ. ꯅꯪꯒꯤ ꯋꯥꯔꯤꯗ ꯁꯥꯈꯤꯕꯅꯤ. ꯏꯃꯨꯡ ꯑꯁꯤꯗ ꯑꯩꯅꯁꯨ ꯅꯪꯕꯨ ꯄꯨꯁꯤꯜꯂꯛꯑꯣ ꯍꯥꯏꯅ ꯇꯠꯇꯅ ꯍꯥꯏꯈꯤꯕꯅꯤ. ꯍꯤꯌꯥꯏꯅꯨ, ꯑꯩꯅ ꯍꯥꯏꯔꯤꯕꯁꯤꯅꯤ. ꯅꯪ ꯑꯩꯒꯤ ꯇꯥꯆꯧꯒꯤ ꯃꯥꯏꯗꯨꯗ ꯌꯦꯡꯕꯤꯌꯨ." ꯍꯤꯌꯥꯏꯅꯨ ꯁꯥꯎꯅ ꯄꯨꯛ ꯍꯧꯒꯠꯂꯤ꯫ "ꯀꯅꯥꯒꯤ ꯃꯥꯏ? ꯑꯩꯅ ꯀꯔꯤꯒꯤ ꯃꯥꯒꯤ ꯃꯥꯏ ꯌꯦꯡꯒꯅꯤ? ꯑꯩꯒꯤ ꯊꯃꯣꯏ ꯑꯁꯤꯗ ꯆꯥꯛꯂꯤꯕꯁꯤꯗꯤ ꯅꯈꯣꯏ ꯀꯅꯥꯝꯇꯅ ꯃꯨꯊꯠꯄ ꯉꯝꯂꯣꯏꯌꯦ. ꯅꯪꯁꯨ ꯑꯩꯕꯨ ꯀꯩꯝꯇ ꯅꯨꯡꯁꯤꯕ ꯅꯠꯇꯦꯌꯦ. ꯑꯩ ꯈꯪꯉꯦ. ꯑꯩ ꯉꯁꯤꯗ ꯈꯪꯉꯦ. ꯅꯈꯣꯏ ꯃꯌꯥꯝ ꯆꯪꯗꯨꯅ ꯑꯩꯕꯨ ꯑꯄꯪꯕ ꯁꯤꯕ ꯅꯠꯇ꯭ꯔꯣ?" ꯍꯤꯌꯥꯏꯅꯨ ꯍꯦꯟꯅ ꯀꯞꯂꯛꯏ꯫ ꯃꯥꯒꯤ
ꯀꯔꯤ ꯃꯔꯥꯜ ꯂꯩꯗꯨꯅ ꯑꯁꯨꯛ ꯈꯥꯡꯕꯗ ꯋꯥꯔꯒꯗꯕ ꯗꯟꯗꯤ ꯑꯃ ꯐꯪꯂꯤꯕ? ꯄꯨꯟꯁꯤꯒꯤ ꯍꯤꯡꯃꯤꯟꯅꯖꯒꯦ ꯊꯃꯣꯏꯅ ꯈꯣꯏꯗꯥꯖꯕ ꯃꯥꯒꯤ ꯃꯃꯥꯡꯗ ꯃꯤꯀꯨꯞ ꯈꯨꯗꯤꯡ ꯃꯥꯅ ꯁꯥꯒꯩ ꯑꯗꯨꯒꯤ ꯃꯧ ꯑꯣꯏꯕ ꯀꯅꯥꯒꯤ ꯊꯃꯣꯏꯅ ꯈꯥꯡꯕ ꯉꯝꯒꯅꯤ? ꯅꯠꯇꯦ ꯍꯤꯌꯥꯏꯅꯨ, ꯅꯪꯒꯤ ꯋꯥꯈꯜꯗꯣ ꯑꯣꯟꯅꯔꯦ. ꯑꯩ ꯇꯁꯦꯡꯅ ꯇꯥꯆꯧꯅ ꯍꯥꯏꯔꯤꯕ ꯅꯨꯄꯤꯗꯣ ꯅꯪꯅꯦ ꯍꯥꯏꯕ ꯑꯩ ꯈꯪꯈꯤꯗꯕꯅꯤ. ꯍꯤꯌꯥꯏꯅꯨ ꯍꯦꯝꯕꯒꯤ ꯃꯥꯡ ꯑꯗꯨꯗ ꯇꯞꯅ ꯆꯪꯁꯤꯜꯂꯛꯏ ꯑꯗꯨꯒ ꯁꯦ ꯑꯩꯉꯣꯟꯗ ꯃꯨꯟꯅ ꯌꯦꯡꯉꯨ. ꯑꯩꯁꯦ ꯅꯪꯒꯤ ꯍꯤꯌꯥꯏꯅꯨꯅꯤ. ꯇꯥ ꯍꯦꯝꯕ, ꯅꯪꯅ ꯇꯠꯇꯅ ꯍꯥꯏꯈꯤꯕ ꯅꯪꯒꯤ ꯍꯦꯝꯕꯒꯤ ꯍꯤꯌꯥꯏꯅꯨꯅꯤ. ꯂꯥꯛꯑꯣ, 이반이 그다이드는 뭐 저크스 라오. 아이고 부러 라오. 라오 바세 이반이 까이드는 뭐 저크스 봐. 아이 마동가 뭐 얘기하노? 아이기 다 저기 누피니. 아이기니 이때만이 능세. ꯍꯦꯝꯕ ꯊꯃꯣꯏ ꯐꯥꯎꯕ ꯉꯁꯥꯏ ꯃꯈꯩ ꯊꯤꯡꯗꯨꯅ ꯊꯝꯂꯝꯕ ꯄꯤ ꯑꯗꯨ ꯃꯅꯤꯡꯇꯝꯅ ꯆꯦꯟꯊꯔꯛꯏ. ꯍꯤꯌꯥꯏ ꯍꯦꯝꯕꯕꯨ ꯋꯥꯔꯧꯕ ꯑꯃꯗꯤ ꯁꯥꯎꯕꯒ ꯂꯣꯏꯅꯅ ꯇꯧꯐꯝ ꯈꯪꯗꯦ ꯌꯦꯡꯗꯨꯅ ꯍꯥꯏꯔꯛꯏ. ꯅꯪ ꯑꯩꯕꯨ ꯃꯤꯔꯥꯏꯔꯕ ꯅꯠꯇ꯭ꯔ ꯇꯥ ꯍꯦꯝꯕ? ꯑꯩꯕꯨ ꯀꯩꯝꯇ ꯅꯨꯡꯁꯤꯗ꯭ꯔꯕ ꯅꯠꯇ꯭ꯔꯣ? ꯅꯠꯇꯦ ꯍꯤꯌꯥꯏ, ꯅꯪꯒꯤ ꯋꯥꯍꯩꯗꯣ ꯑꯅꯤꯔꯛ ꯁꯨꯅ ꯍꯥꯏꯒꯅꯨ. ꯑꯩ ꯇꯥꯕ ꯉꯝꯗꯦ. ꯑꯩ ꯉꯁꯤꯁꯨ ꯍꯥꯏ, ꯅꯪ ꯌꯥꯎꯗꯅ ꯑꯩꯒꯤ ꯄꯨꯟꯁꯤꯁꯦ ꯑꯩ ꯍꯤꯡꯕ ꯉꯝꯃꯣꯏ. ꯀꯅꯥꯝꯇ ꯌꯥꯎꯗꯅ ꯑꯩ ꯏꯗꯣꯝ ꯏꯊꯟꯇ ꯍꯤꯡꯖꯒꯅꯤ. ꯅꯪꯒꯤ ꯅꯨꯡꯁꯤꯕ ꯀꯅꯥꯝꯇꯅꯁꯨ ꯃꯍꯨꯠ ꯁꯤꯟꯕ ꯌꯥꯔꯣꯏ ꯍꯤꯌꯥꯏ. ꯑꯅꯤꯗꯨꯒꯤ ꯃꯇꯧ ꯑꯗꯨ ꯌꯦꯡꯕ ꯉꯝꯗ꯭ꯔꯦ. ꯆꯍꯤ ꯑꯗꯨꯛ ꯀꯨꯏꯅ ꯅꯨꯡꯁꯤꯅꯖꯔꯛꯄ ꯁꯥꯒꯠꯃꯤꯟꯅꯈꯤꯕ ꯃꯪꯂꯥꯟ ꯀꯌꯥ ꯑꯗꯨ ꯃꯆꯦꯠ ꯃꯆꯦꯠ ꯇꯥꯅ ꯀꯥꯏꯔꯛꯂꯤ. ꯍꯦꯝꯕ ꯑꯃꯨꯛꯀꯁꯨ ꯍꯥꯏꯔꯛꯏ. ꯍꯤꯌꯥꯏ, ꯑꯩ ꯅꯉꯣꯟꯗ ꯍꯥꯏꯖꯔꯤ, ꯑꯩꯒꯤ ꯇꯥꯆꯧꯒꯤ ꯊꯃꯣꯏꯗꯨꯗꯤ ꯀꯥꯏꯍꯟꯕꯤꯒꯅꯨ. ꯇꯥꯆꯧꯅ ꯋꯥꯅ ꯃꯤꯃꯥꯡꯗ ꯏꯀꯥꯏꯕ ꯅꯪꯕꯗꯣ ꯑꯩ ꯌꯦꯡꯕ ꯉꯝꯃꯣꯏ. ꯑꯗꯨꯒꯨꯝꯅ ꯇꯥꯆꯧꯒꯤ ꯅꯤꯡꯕ ꯀꯥꯏꯔꯕ ꯁꯛꯇꯝ ꯑꯗꯣ ꯌꯦꯡꯒꯗꯕꯒꯤ ꯁꯔꯨꯛꯄꯨꯗꯤ ꯑꯩ ꯁꯤꯈꯤꯕꯅ ꯍꯦꯟꯅ ꯐꯩ. ꯑꯩ ꯁꯤꯈꯤꯒꯦ ꯍꯤꯌꯥꯏ, ꯑꯩ ꯁꯤꯈꯤꯒꯦ. ꯑꯁꯤ ꯍꯥꯏꯔꯒ ꯍꯦꯝꯕ ꯊꯨꯅ ꯊꯣꯛꯈꯤ. ꯍꯤꯌꯥꯏ ꯋꯥꯍꯩ ꯑꯃ ꯐꯥꯎꯕ ꯍꯥꯏꯕꯒꯤ ꯄꯥꯡꯒꯜ ꯂꯩꯇ꯭ꯔꯦ. ꯇꯞꯅ ꯇꯥ ꯍꯦꯝꯕ. ꯍꯤꯌꯥꯏꯅ ꯆꯨꯝꯅ ꯂꯦꯞꯄ ꯐꯥꯎꯕ ꯉꯝꯂꯛꯇꯗꯨꯅ ꯂꯩꯃꯥꯏꯗ ꯐꯝꯊꯈꯤ. ꯀꯥ ꯑꯗꯨꯗ ꯎꯄꯥꯏ ꯂꯩꯇꯕ ꯁꯥꯗꯥꯟꯕꯒꯤ ꯃꯈꯨꯠꯇ ꯇꯥꯔꯕ ꯁꯖꯤ ꯑꯃꯣꯝꯒꯨꯝꯅ ꯐ꯭ꯔꯤꯡ ꯐ꯭ꯔꯤꯡ ꯆꯣꯡꯗꯨꯅ ꯈꯥꯡꯂꯤ. ꯍꯤꯌꯥꯏ ꯀꯞꯂꯤ, ꯊꯃꯣꯏ ꯄꯦꯟꯅ ꯀꯞꯆꯔꯤ. ꯍꯤꯌꯥꯏꯅ ꯄꯨꯟꯁꯤꯗ ꯑꯁꯨꯛ ꯋꯥꯕ ꯑꯗꯨꯝꯅ ꯀꯞꯄ ꯑꯃꯨꯛ ꯐꯥꯎꯕ ꯌꯥꯎꯈꯤꯗ꯭ꯔꯦ. ꯍꯧꯈꯤꯕ ꯄꯨꯟꯁꯤꯗ ꯍꯦꯝꯕ ꯃꯥꯡꯒꯣꯜꯗ ꯐꯝꯂꯤꯕ ꯃꯌꯥꯝꯕ ꯑꯃꯗꯤ ꯃꯃꯥꯗ ꯀꯔꯤꯃꯇ ꯍꯥꯏꯔꯝꯗꯅ ꯊꯨꯅ ꯃꯌꯨꯝꯗ ꯆꯠꯈꯤ. ꯆꯥꯎꯕꯤ ꯃꯆꯥꯗ ꯍꯦꯝꯕ ꯉꯥꯏꯈꯣꯅꯦ ꯅꯪꯕꯣ. ꯍꯦꯝꯕ ꯀꯩꯁꯨ ꯈꯨꯝꯂꯝꯗꯦ. ꯆꯥꯎꯕꯤ ꯃꯊꯥ ꯁꯥꯅ ꯀꯔꯤꯅꯣꯅꯦ ꯇꯧꯔꯤꯁꯤꯕꯣ? ꯑꯩꯕꯨ ꯃꯪꯂ ꯇꯥꯏꯕꯪ ꯒ꯭ꯌꯥꯟ ꯃꯦꯟ ꯑꯃꯠꯇ ꯇꯥꯗ꯭ꯔꯦ. ꯆꯥꯎꯕꯤ ꯃꯃꯤꯠꯇꯒꯤ ꯃꯄꯤ ꯇꯥꯔꯛꯏ. ꯉꯥꯟꯕ ꯃꯃꯥꯒꯤ ꯑꯁꯤꯒꯨꯝꯕ ꯄꯤ ꯑꯁꯤ ꯃꯥ ꯌꯦꯡꯗꯨꯅ ꯂꯩꯕ ꯉꯝꯖꯗꯦ. ꯉꯥꯟꯕ ꯃꯃꯥꯗ ꯏꯃꯥ, ꯑꯩꯁꯦ ꯀꯌꯥꯗ ꯐꯠꯈꯤꯗ꯭ꯔꯕꯅꯣ? ꯉꯥꯏꯍꯥꯛꯀꯤ ꯑꯄꯥꯝꯕ ꯑꯅꯤꯡꯕ ꯑꯗꯨꯅ ꯑꯩꯕꯨ ꯈꯨꯗꯨꯝ ꯆꯟꯈ꯭ꯔꯕ ꯃꯥꯜꯂꯤ. ꯑꯩꯅ ꯏꯃꯥꯕꯨ ꯃꯩꯁꯥ ꯌꯥꯝ ꯂꯥꯡꯍꯜꯂꯤ. ꯏꯃꯥ, ꯑꯩ ꯂꯥꯟꯈ꯭ꯔꯦ. ꯑꯩꯕꯨ ꯑꯃꯨꯛꯇ ꯉꯥꯛꯄꯤꯌꯨ. ꯏꯃꯥꯒꯤ ꯉꯥꯟꯕ, ꯏꯆꯥꯒꯤ ꯂꯥꯏꯕꯛ ꯑꯁꯤꯕꯨ ꯀꯔꯤ ꯇꯝꯅꯤꯒꯕ? ꯃꯃꯥ ꯃꯆꯥꯅ ꯀꯞꯅꯗꯨꯅ ꯂꯩꯔꯤꯕꯗꯨ ꯇꯥꯔꯗꯨꯅ ꯆꯥꯎꯊꯣꯏꯒꯤ ꯃꯃꯥ ꯊꯣꯛꯂꯛꯏ. ꯑꯗꯨꯒ ꯀꯔꯤꯅꯣ ꯅꯈꯣꯏ ꯅꯃꯥꯅ ꯆꯥꯅ ꯍꯧꯖꯤꯛ ꯀꯞꯅꯗꯨꯅ ꯂꯩꯕꯒꯤ ꯃꯇꯝ ꯅꯠꯇꯤꯌꯦ. ꯃꯇꯝꯁꯦ ꯊꯦꯡꯖꯤꯜꯂꯛꯂꯦ. ꯉꯥꯟꯕ, ꯆꯪꯉꯨ. ꯅꯪ ꯑꯃꯨꯛꯇ ꯃꯥꯕꯨ ꯊꯦꯝꯂꯨ. ꯆꯪꯉꯨ. ꯍꯧꯖꯤꯛꯅꯦ ꯃꯗꯨꯒꯤ ꯃꯇꯝ ꯅꯠꯇꯦ. ꯉꯥꯟꯕꯤ ꯍꯥꯏꯔꯤꯕꯗꯨ ꯌꯥꯗꯨꯅ ꯍꯤꯌꯥꯏꯅꯨꯒꯤ ꯃꯅꯥꯛꯇ ꯆꯪꯈꯤ. ꯆꯥꯎꯊꯣꯏꯒꯤ ꯃꯃꯥ ꯆꯥꯎꯕꯤꯗ ꯆꯥꯎꯕꯤ, ꯀꯞꯂꯒ ꯀꯔꯤ ꯀꯥꯟꯅꯒꯅꯤ? ꯀꯞꯀꯅꯨ. ꯏꯆꯥꯒꯤꯗꯃꯛ ꯊꯦꯡꯅꯕ ꯇꯥꯕꯅꯤ. ꯀꯞꯄ ꯌꯥꯗꯦꯀꯣ. ꯊꯣꯛꯑꯕ ꯃꯔꯥꯏꯅ ꯂꯥꯛꯆꯅꯤ. ꯅꯠꯇꯦ, ꯄꯥꯎ ꯍꯟꯕ ꯆꯠꯂꯨꯕꯗ ꯀꯩꯁꯨ ꯊꯣꯏꯗꯣꯛꯄ ꯍꯥꯏꯔꯛꯇꯕ ꯅꯠꯇ꯭ꯔꯣ? ꯆꯥꯎꯕꯤ ꯏꯜꯂꯤꯕ ꯐꯤ ꯑꯗꯨ ꯇꯥꯔꯛꯂꯤꯕ ꯃꯄꯤꯗꯨ ꯇꯩꯊꯣꯛꯇꯨꯅ ꯍꯣꯏ, ꯀꯩꯁꯨ ꯊꯣꯏꯗꯣꯛꯄꯗꯤ ꯍꯥꯏꯔꯛꯇꯦ. ꯑꯗꯨꯕꯨ ꯑꯉꯥꯡꯒꯤ ꯃꯆꯤꯟ ꯍꯥꯡꯂꯒ ꯃꯈꯥ ꯇꯥꯕ ꯋꯥꯔꯤ ꯁꯥꯟꯅꯁꯤ ꯍꯥꯏꯍꯧꯏ ꯍꯥꯏ. ꯀꯔꯤꯒꯨꯝꯕ ꯏꯕꯦꯝꯃꯁꯤꯅ ꯃꯁꯥꯅ ꯌꯥꯗꯦ ꯍꯥꯏꯔꯛꯂꯕꯗꯤ ꯀꯝꯗꯧꯅꯤ? ꯆꯥꯎꯕꯤ ꯃꯈꯥ ꯇꯥꯕ ꯉꯝꯈꯤꯗ꯭ꯔꯦ. ꯐꯤ ꯑꯗꯨꯅ ꯅꯝꯁꯤꯟꯗꯨꯅ ꯈꯥꯡꯉꯤ. ꯆꯥꯎꯊꯣꯏ ꯃꯃꯥꯁꯨ ꯃꯊꯥ ꯁꯥꯕ ꯍꯦꯟꯒꯠꯂꯛꯏ. ꯉꯔꯥꯡꯗꯒꯤ ꯍꯤꯌꯥꯏꯅꯨ ꯀꯩꯝꯇ ꯆꯥꯎꯊꯣꯛꯑꯣ ꯍꯥꯏꯕꯁꯨ ꯌꯥꯗꯦ. ꯃꯐꯤ ꯃꯔꯣꯜ ꯐꯥꯎꯕ ꯍꯣꯡꯗꯦ. ꯀꯞꯇꯨꯅ ꯑꯗꯨꯝ ꯂꯩꯔꯤꯕꯅꯤ. ꯃꯥꯒꯤ ꯃꯇꯧ ꯑꯗꯨꯅ ꯍꯦꯟꯅ ꯊꯋꯥꯏ ꯋꯥꯅꯔꯛꯏ. ꯇꯣꯛꯑꯣ, ꯊꯣꯏꯅ ꯈꯟꯖꯤꯜꯂꯨꯅꯨꯁꯦ. ꯑꯩꯈꯣꯏ ꯃꯌꯥꯝ ꯆꯪꯗꯨꯅ ꯍꯥꯏꯖꯔꯒ ꯃꯔꯥꯏꯅ ꯌꯥꯖꯔꯛꯀꯅꯤ. ꯉꯥꯟꯕꯅ ꯆꯪꯂꯨꯕꯗ ꯍꯤꯌꯥꯏꯗꯨ ꯐꯝꯌꯥꯏ ꯑꯗꯨꯗ ꯃꯁꯥ ꯇꯥꯁꯤꯟꯗꯨꯅ ꯍꯤꯛ ꯂꯥꯎꯗꯨꯅ ꯀꯞꯇꯨꯅ ꯂꯩꯔꯝꯃꯤ. ꯍꯤꯌꯥꯏꯒꯤ ꯃꯇꯧ ꯑꯗꯨ ꯎꯕꯗ ꯉꯥꯟꯕ ꯅꯨꯡꯒꯨꯝꯅ ꯀꯟꯈ꯭ꯔꯕ ꯊꯃꯣꯏ ꯑꯗꯨ ꯃꯆꯦꯠ ꯇꯥꯅ ꯀꯥꯏꯔꯛꯏ. ꯃꯥ ꯀꯔꯤ ꯅꯨꯡꯒꯤꯅꯣ ꯍꯥꯏꯅ ꯈꯜꯂꯛꯏ. ꯉꯥꯟꯕ ꯆꯪꯂꯛꯇꯨꯅ ꯉꯥꯏꯍꯥꯛ ꯂꯦꯞꯇꯨꯅ ꯇꯨꯃꯤꯟꯅ ꯍꯤꯌꯥꯏꯅꯨꯒꯤ ꯃꯇꯧ ꯑꯗꯨ ꯌꯦꯡꯗꯨꯅ ꯂꯩ. ꯉꯥꯏꯍꯥꯛ ꯂꯩꯔꯒ ꯉꯥꯟꯕ ꯇꯞꯅ ꯍꯤꯌꯥꯏꯅꯨꯒꯤ ꯂꯦꯡꯖꯨꯝ ꯑꯗꯨꯗ ꯄꯥꯏꯔꯛꯏ. ꯍꯤꯌꯥꯏꯅꯨ. ꯍꯤꯌꯥꯏꯅꯨ ꯉꯥꯟꯕꯒꯤ ꯃꯈꯨꯠ ꯑꯗꯨ ꯀꯟꯊꯣꯛꯇꯨꯅ ꯁꯥꯎꯅ ꯁꯣꯛꯂꯛꯀꯅꯨ. ꯅꯪ ꯑꯩꯉꯣꯟꯗ ꯁꯣꯛꯂꯛꯀꯅꯨ. ꯅꯪꯒꯤ ꯄꯥꯞ ꯆꯦꯜꯂꯕ ꯃꯤꯅꯨꯡꯁꯤ ꯃꯆꯦꯠ ꯑꯃꯠꯇ ꯌꯥꯎꯗ꯭ꯔꯕ ꯅꯈꯨꯠꯇꯨꯅ
ꯑꯩꯒꯤ ꯁꯦꯡꯂꯕ ꯍꯛꯆꯥꯡ ꯑꯁꯤꯗ ꯃꯤꯀꯨꯞ ꯑꯃ ꯐꯥꯎꯕ ꯁꯣꯛꯂꯛꯀꯅꯨ ꯑꯩꯅ ꯍꯥꯏꯔꯤꯕꯁꯤꯅꯤ ꯀꯩꯗꯧꯅꯨꯡꯗ ꯑꯩꯕꯨ ꯅꯪꯒꯤ ꯑꯣꯏꯕ ꯐꯪꯒꯅꯤ ꯍꯥꯏꯕꯗꯨꯗꯤꯅꯦ ꯅꯃꯪꯗꯁꯨ ꯃꯪꯒꯅꯨ ꯍꯣꯏ ꯅꯪꯅ ꯑꯩꯕꯨ ꯅꯝꯗꯨꯅ ꯑꯩꯒꯤ ꯁꯦꯡꯂꯕ ꯂꯩꯁꯥꯕꯤ ꯍꯥꯏꯕ ꯃꯤꯡꯊꯣꯜ ꯑꯗꯣ ꯃꯥꯡꯊꯣꯛꯍꯟꯈꯤꯕꯗꯤ ꯌꯥꯏ ꯑꯗꯨꯕꯨ ꯑꯩꯒꯤ ꯊꯃꯣꯏ ꯑꯁꯤꯗꯤ ꯅꯪꯅ ꯀꯩꯗꯧꯅꯨꯡꯗ ꯂꯧꯕ ꯉꯝꯃꯣꯏ ꯑꯗꯨꯛ ꯐꯠꯇꯕ ꯃꯤꯅꯨꯡꯁꯤ ꯑꯗꯨꯛ ꯂꯩꯇꯕ ꯅꯪꯕꯨ ꯁꯥꯔꯣ ꯑꯩ ꯅꯪꯕꯨ ꯅꯨꯡꯁꯤꯕ ꯁꯨꯡꯉꯝ ꯉꯝꯃꯣꯏ ꯑꯩ ꯉꯝꯃꯣꯏꯌꯦ ꯍꯤꯌꯥꯏꯅꯨ ꯉꯁꯤꯗꯤ ꯀꯞꯄꯒꯤ ꯂꯣꯏꯕ ꯈꯝꯕ ꯅꯥꯏꯈꯤꯗ꯭ꯔꯤ ꯉꯥꯟꯕ ꯍꯤꯌꯥꯏꯅꯨꯒꯤ ꯋꯥꯍꯩꯁꯤꯡ ꯑꯗꯨ ꯇꯥꯗꯨꯅ ꯂꯩꯕ ꯉꯝꯖꯔꯛꯇ꯭ꯔꯤ ꯃꯊꯟꯇ ꯃꯁꯥꯅ ꯃꯁꯥꯕꯨ ꯇꯨꯀꯠꯆꯕ ꯐꯥꯎꯖꯔꯛꯏ ꯉꯥꯟꯕ ꯍꯧꯖꯤꯛ ꯈꯛꯇꯗ ꯅꯤꯡꯉꯝꯗꯕ ꯆꯥꯛꯄꯅ ꯃꯁꯥ ꯄꯨꯝꯕ ꯂꯥꯡꯒꯣꯏ ꯆꯟꯁꯤꯜꯂꯛꯂꯤ ꯀꯔꯤꯒꯨꯝꯕ ꯈꯟꯊꯍꯧꯗꯕ ꯊꯕꯛ ꯑꯗꯨꯅ ꯍꯧꯖꯤꯛꯇꯤ ꯏꯃꯨꯡ ꯑꯁꯤꯒꯤ ꯃꯤꯇ ꯅꯠꯇꯦ ꯍꯤꯌꯥꯏꯅꯨꯒꯤ ꯊꯃꯣꯏꯕꯨꯁꯨ ꯊꯨꯒꯥꯏꯔꯦ ꯈꯜꯂꯨꯕꯗ ꯃꯥ ꯁꯤꯔꯒꯦ ꯐꯥꯎꯕ ꯈꯟꯖꯔꯛꯏ ꯉꯥꯟꯕ ꯃꯥꯁꯨ ꯃꯃꯤꯠꯇꯒꯤ ꯃꯄꯤ ꯁꯤꯟꯊꯗꯨꯅ ꯑꯗꯨꯛ ꯊꯧꯅꯥ ꯐꯈꯤꯕ ꯃꯥꯅ ꯕꯣꯟꯗꯤ ꯑꯃꯒꯨꯝꯅ ꯍꯤꯌꯥꯏꯅꯨꯒꯤ ꯃꯐꯝꯗ ꯆꯪꯖꯔꯛꯏ ꯍꯤꯌꯥꯏꯅꯨ ꯑꯩꯅ ꯍꯥꯏꯔꯤꯕꯁꯤ ꯑꯝꯇ ꯇꯥꯕꯤꯈꯣꯅ ꯀꯧꯔꯛꯀꯅꯣ ꯅꯪꯅ ꯑꯩꯒꯤ ꯃꯤꯡ ꯀꯧꯕ ꯄꯛꯆꯗꯤꯌꯦ ꯑꯩ ꯅꯪꯒꯤ ꯋꯥꯁꯨ ꯀꯩꯝꯇ ꯇꯥꯔꯣꯏ ꯑꯗꯨꯛ ꯃꯤꯅꯨꯡꯁꯤ ꯂꯩꯇꯕ ꯅꯪꯕꯨ ꯑꯩꯒꯤ ꯊꯃꯣꯏ ꯑꯁꯤꯅ ꯅꯪꯅ ꯃꯆꯦꯠ ꯇꯥꯅ ꯊꯨꯒꯥꯏꯕꯅꯦ ꯅꯪꯒꯤꯁꯨ ꯑꯩꯅ ꯊꯨꯒꯥꯏꯒꯅꯤꯌꯦ ꯐꯔꯦ ꯑꯩ ꯅꯪꯅ ꯍꯥꯏꯕ ꯈꯨꯗꯤꯡ ꯂꯣꯏꯅ ꯌꯥꯔꯒꯦ ꯅꯪꯅ ꯄꯤꯅꯤꯡꯕ ꯆꯩꯔꯥꯛ ꯑꯣꯏꯔꯕꯁꯨ ꯑꯩ ꯍꯔꯥꯎꯅ ꯂꯧꯔꯒꯦ ꯑꯗꯨꯕꯨ ꯅꯪ ꯑꯩꯒꯤ ꯃꯥ ꯌꯦꯡꯗ꯭ꯔꯕꯁꯨ ꯏꯃꯥꯒꯤ ꯃꯥ ꯌꯦꯡꯗꯨꯅ ꯍꯧꯖꯤꯛꯇꯤ ꯌꯨꯝꯗ ꯆꯠꯂꯁꯤ ꯍꯣꯔꯦꯟ ꯑꯍꯜ ꯂꯃꯟꯒ ꯄꯨꯟꯅ ꯅꯪꯕꯨ ꯊꯤꯜꯍꯟꯒꯦ ꯃꯇꯝꯗꯨꯗ ꯅꯪꯅ ꯇꯧꯅꯤꯡꯕꯗꯣ ꯂꯣꯏꯅ ꯇꯧꯔꯣ ꯍꯧꯖꯤꯛꯇꯤ ꯅꯪ ꯇꯉꯥꯏ ꯐꯗꯅ ꯌꯨꯝꯗ ꯑꯝꯇ ꯆꯠꯂꯨꯁꯤ ꯂꯩꯀꯥꯏꯒꯤ ꯃꯤ ꯃꯌꯥꯝ ꯑꯃꯅ ꯅꯪꯕꯨ ꯌꯦꯡꯒꯗꯕꯒꯤ ꯈꯨꯂꯥꯡ ꯂꯥꯡꯗꯨꯅ ꯂꯩ ꯑꯩꯒꯤ ꯃꯥꯏ ꯈꯖꯤꯛꯇꯪ ꯌꯦꯡꯕꯤꯌꯨ ꯑꯁꯤ ꯍꯥꯏꯔꯒ ꯉꯥꯟꯕ ꯅꯨꯡꯉꯥꯏꯇꯅ ꯊꯣꯛꯈꯤ ꯉꯥꯟꯕ ꯌꯥꯝꯅ ꯅꯤꯡꯉꯝꯗꯅ ꯇꯣꯟꯊꯅ ꯍꯥꯏꯔꯛꯄ ꯈꯣꯟꯖꯦꯜ ꯑꯗꯨ ꯇꯥꯕꯗ ꯍꯤꯌꯥꯏꯅꯨ ꯁꯥꯎꯔꯝꯕꯗꯨ ꯈꯔ ꯃꯈꯩ ꯐꯈꯤꯕꯒꯨm ꯇꯧꯔꯤ ꯑꯗꯨꯃꯛꯅ ꯍꯤꯌꯥꯏꯅꯨꯒꯤ ꯊꯃꯣꯏꯗ ꯆꯥꯛꯂꯤꯕ ꯃꯔꯤ ꯑꯗꯨ ꯄꯨꯡꯃꯨꯠ ꯃꯨꯠꯄꯗꯤ ꯉꯝꯕ ꯅꯠꯇꯦ ꯉꯥꯏꯍꯥꯛ ꯂꯩꯔꯒ ꯆꯥꯎꯊꯣꯏꯒꯤ ꯃꯃꯥ ꯑꯃꯗꯤ ꯆꯥꯎꯕꯤ ꯂꯩꯀꯥꯏꯒꯤ ꯑꯍꯜ ꯈꯔꯒ ꯆꯪꯂꯛꯏ ꯆꯥꯎꯊꯣꯏ ꯃꯃꯥꯅ ꯐꯅꯦꯛ ꯐꯤ ꯄꯤꯔꯗꯨꯅ ꯍꯥꯏꯔꯛꯏ ꯕꯦꯝꯃ ꯁꯦ ꯐꯅꯦꯛꯁꯦ ꯍꯣꯡꯉꯨꯁꯦ ꯇꯧꯍꯩꯗꯦ ꯑꯗꯨꯝꯅ ꯇꯧꯕ ꯑꯍꯜ ꯂꯃꯟ ꯃꯌꯥꯝ ꯑꯃꯅ ꯅꯪꯕꯨ ꯉꯥꯏꯗꯨꯅ ꯂꯩ ꯌꯨꯝꯗ ꯆꯠꯅꯕ ꯇꯧꯔꯤꯁꯤ ꯍꯤꯌꯥꯏ ꯍꯥꯏꯔꯛꯂꯤꯕ ꯑꯗꯨ ꯌꯥꯅꯤꯡꯗꯕꯒꯨꯝ ꯋꯥꯗꯤ ꯉꯥꯡꯗ ꯂꯩꯊꯣꯛꯇꯨꯅ ꯂꯩꯈꯤ ꯆꯥꯎꯕꯤ ꯅꯨꯡꯉꯥꯏꯇꯅ ꯍꯤꯌꯥꯏꯅꯨꯒꯤ ꯃꯅꯥꯛꯇ ꯆꯪꯂꯛꯇꯨꯅ ꯐꯝꯂꯩ ꯑꯗꯨꯒ ꯕꯦꯝꯃ ꯁꯥꯎꯒꯅꯨ ꯆꯨꯝꯃꯤ ꯏꯆꯥꯅ ꯁꯥꯎꯕ ꯑꯗꯨꯕꯨ ꯁꯥꯎꯏ ꯍꯥꯏꯗꯨꯅ ꯍꯧꯖꯤꯛ ꯍꯧꯈꯤꯕꯁꯤꯡ ꯑꯗꯣ ꯍꯜꯂꯛꯎ ꯍꯥꯏꯕ ꯌꯥꯔꯣꯏ ꯅꯪꯕꯨ ꯀꯅꯥꯅ ꯁꯥꯒꯩ ꯑꯁꯤꯒꯤ ꯃꯧ ꯅꯠꯇꯦ ꯍꯥꯏꯒꯅꯤ ꯑꯗꯨꯒꯤ ꯃꯊꯛꯇ ꯅꯪ ꯂꯝꯂꯥꯟꯕ ꯅꯨꯄꯥ ꯑꯃꯒꯤ ꯃꯅꯥꯛꯇ ꯑꯍꯤꯡ ꯑꯃ ꯂꯦꯜꯂꯨꯔꯕꯅꯤ ꯅꯪꯅ ꯁꯥꯎꯗꯨꯅ ꯅꯪꯕꯨ ꯍꯧꯖꯤꯛ ꯂꯩꯁꯥꯕꯤꯅꯤ ꯍꯥꯏꯕ ꯌꯥꯈꯤꯗ꯭ꯔꯥ ꯏꯃꯥꯈꯣꯏꯅ ꯍꯥꯏꯔꯤꯕꯁꯦ ꯅꯪ ꯑꯃꯨꯛꯇ ꯌꯥꯎꯒꯕ ꯍꯤꯌꯥꯏꯅꯨ ꯆꯥꯎꯕꯤꯒꯤ ꯃꯩꯁꯥ ꯄꯨꯔꯕ ꯋꯥꯍꯩꯁꯤꯡ ꯑꯗꯨ ꯇꯥꯕꯗ ꯃꯥꯒꯤ ꯊꯃꯣꯏ ꯑꯗꯨ ꯃꯍꯤ ꯆꯦꯜꯂꯛꯏ ꯍꯤꯌꯥꯏꯅꯨ ꯃꯤꯠꯀꯤ ꯄꯤ ꯑꯗꯨ ꯊꯤꯡꯕ ꯉꯝꯗꯅ ꯁꯤꯟꯊꯔꯛꯏ ꯂꯥꯛꯂꯤꯕ ꯑꯍꯜ ꯑꯗꯨꯅ ꯃꯈꯥ ꯇꯥꯔꯛꯏ ꯀꯞꯀꯅꯨ ꯀꯞꯀꯅꯨ ꯅꯤꯡꯉꯣꯜ ꯍꯥꯏꯕꯁꯦ ꯑꯁꯨꯝꯅ ꯂꯣꯏꯅ ꯇꯧꯅꯕ ꯉꯥꯛꯇꯅꯤ ꯄꯥꯝꯗ ꯂꯩꯅꯈꯤꯕ ꯉꯥꯛꯇꯅꯤ ꯄꯨꯟꯁꯤꯅꯤ ꯍꯥꯏꯅ ꯈꯟꯗꯣꯛꯎ ꯑꯩꯅ ꯅꯤꯡꯕ ꯉꯥꯛꯇ ꯊꯨꯡꯉꯨ ꯍꯥꯏꯕꯗꯤ ꯀꯅꯥꯁꯨ ꯌꯥꯕ ꯅꯠꯇꯦꯗꯣ ꯃꯗꯨꯒꯤꯁꯨ ꯃꯊꯛꯇ ꯉꯥꯟꯕꯅ ꯅꯪꯕꯨ ꯃꯥꯡꯍꯟꯒꯦ ꯇꯥꯍꯟꯒꯦ ꯍꯥꯏꯗꯨꯅ ꯈꯟꯕꯗꯤ ꯑꯣꯏꯔꯝ ꯃꯥꯁꯨ ꯄꯥꯝꯖꯗꯨꯅ ꯅꯨꯡꯁꯤꯗꯨꯅ ꯑꯗꯨꯛ ꯇꯧꯈꯤꯕ ꯑꯣꯏꯔꯤꯅꯤ ꯍꯧꯖꯤꯛꯇꯒꯤ ꯏꯃꯨꯡ ꯑꯁꯦ ꯏꯆꯥꯒꯤ ꯈꯨꯠꯇ ꯂꯩꯔꯕꯅꯤ ꯏꯆꯥꯅ ꯏꯃꯨꯡ ꯑꯁꯤꯕꯨ ꯂꯩꯈꯥ ꯇꯥꯍꯟꯒꯦ ꯇꯥꯍꯜꯂꯨ ꯉꯥꯟꯕꯒꯤ ꯈꯟꯗ꯭ꯔꯕꯁꯨ ꯅꯃꯥ ꯑꯁꯣꯟꯕꯤ ꯑꯁꯤꯒꯤ ꯈꯤꯇꯪ ꯑꯣꯏꯔꯕꯁꯨ ꯈꯟꯕꯤꯌꯨ ꯃꯆꯥꯅ ꯃꯃꯧ ꯄꯨꯔꯛꯂꯅꯤ ꯍꯥꯏꯅ ꯑꯁꯥ ꯀꯌా ꯇꯧꯗꯨꯅ ꯅꯪꯕꯨ ꯍꯔꯥꯎ ꯑꯣꯛꯅꯅꯕ ꯍꯥꯏꯗꯨꯅ ꯉꯥꯏꯖꯈꯤꯕꯅꯤ ꯆꯥꯎꯊꯣꯏ ꯃꯃꯥꯅ ꯐꯤ ꯑꯗꯨ ꯑꯃꯨꯛꯁꯨ ꯄꯤꯁꯤꯜꯂꯛꯏ ꯑꯗꯨꯒ ꯁꯦꯁꯦ ꯊꯦꯡꯈ꯭ꯔꯅꯤ ꯅꯪ ꯄꯥꯕꯨꯡꯅ ꯅꯪꯕꯨ ꯊꯤꯜꯂꯛꯑꯣ ꯍꯥꯏꯔꯤ ꯉꯥꯏꯍꯥꯛ ꯂꯩꯔꯕꯗꯤꯅꯦ ꯅꯪꯕꯨ ꯊꯤꯟꯅꯅꯕ ꯍꯥꯏꯅ ꯂꯩꯀꯥꯏꯒꯤ ꯑꯍꯜ ꯂꯃꯟ ꯃꯌꯥꯝ ꯑꯃ ꯂꯥꯛꯇꯨꯅ ꯂꯩꯔꯝꯃꯅꯤ ꯅꯪꯒꯤ ꯐꯤꯔꯣꯟꯁꯨ ꯑꯃꯠꯇ ꯂꯩꯗ꯭ꯔꯤ ꯊꯦꯡꯂꯕꯗꯤ ꯅꯪ ꯄꯥꯕꯨꯡꯅ ꯍꯦꯟꯅ ꯁꯥꯎꯈꯤꯕ ꯇꯥꯔꯤ ꯆꯥꯎꯕꯤ ꯃꯥꯅ ꯁꯥꯒꯠꯂꯨꯕ ꯑꯁꯥꯕꯨꯝꯕ ꯀꯥꯏꯊꯔꯛꯂꯕꯗ ꯃꯆꯥꯒꯤ ꯏꯔꯥ ꯆꯦꯜꯂꯕ ꯃꯃꯦꯟ ꯅꯤꯡꯕ ꯀꯥꯏꯔꯒꯗꯕ ꯄꯨꯟꯁꯤ ꯂꯩꯀꯥꯏ ꯑꯁꯤꯅ ꯉꯥꯡꯅꯒꯗꯕ ꯈꯜꯂꯨꯕꯗ ꯍꯦꯟꯅ ꯀꯞꯂꯛꯏ ꯆꯥꯎꯕꯤ ꯀꯞꯇꯨꯅ ꯏꯃꯥꯒꯤ ꯏꯕꯦꯝꯃ ꯏꯃꯥꯅ ꯅꯈꯣꯡ ꯄꯥꯏꯗꯨꯅ ꯍꯥꯏꯖꯩ ꯏꯃꯧꯅ ꯏꯃꯨꯡ ꯑꯁꯤꯒꯤ ꯃꯥꯏꯗꯗꯤ ꯉꯥꯛꯄꯤꯌꯨꯕ ꯍꯤꯌꯥꯏ ꯆꯥꯎꯕꯤꯒꯤ ꯃꯇꯧ ꯑꯗꯨ ꯌꯦꯡꯕ ꯉꯝꯗ꯭ꯔꯗꯨꯅ ꯀꯞꯇꯨꯅ ꯏꯃꯥ ꯑꯗꯨꯝꯅ ꯇꯧꯕꯤꯒꯅꯨ ꯅꯆꯥꯕꯨ ꯃꯤꯅꯨꯡꯁꯤ ꯂꯩꯇꯕꯤꯁꯨ ꯇꯥꯍꯟꯕꯤꯔꯤ ꯅꯆꯥꯒꯤ ꯊꯃꯣꯏꯁꯨ ꯃꯆꯦꯠ ꯀꯌꯥ ꯊꯣꯛꯅ ꯊꯨꯒꯥꯏꯕꯤꯔꯤ ꯐꯔꯦ ꯑꯩ ꯉꯁꯤꯒꯤꯗꯤ ꯍꯟꯈ꯭ꯔꯒꯦ ꯏꯃꯥꯈꯣꯏꯒꯤ ꯃꯥꯏ ꯉꯥꯛꯇꯨꯅ ꯃꯇꯨꯡ ꯇꯥꯕꯗꯗꯤ ꯅꯆꯥꯕꯨ ꯋꯥꯔꯧꯕꯤꯒꯅꯨ ꯏꯃꯥ ꯑꯁꯤ ꯍꯥꯏꯔꯒ ꯍꯤꯌꯥꯏꯅꯨ ꯀꯞꯅ ꯃꯐꯤ ꯍꯣꯡꯗꯣꯛꯏ ꯑꯍꯜ ꯃꯌꯥꯝ ꯑꯗꯨꯅ ꯅꯝꯗꯨꯅ ꯊꯦꯝꯗꯨꯅ ꯄꯨꯔꯒ ꯂꯥꯛꯂꯦ ꯊꯣꯡꯖꯤꯜ ꯀꯥꯟꯁꯤꯜꯂꯛꯄꯒ ꯍꯦꯝꯕꯒꯤ ꯀꯥꯗ ꯌꯥꯜꯂꯤꯕ ꯍꯦꯝꯕꯒꯤ ꯐꯨꯔꯤꯠ ꯌꯥꯟꯗꯨꯅ ꯂꯩꯔꯤꯕ ꯃꯌꯥꯝ ꯑꯗꯨ ꯃꯊꯪ ꯎꯔꯛꯏ ꯍꯤꯌꯥꯏꯅꯨ ꯃꯗꯨ ꯎꯔꯒ ꯍꯦꯟꯅ ꯆꯥꯛꯄ ꯍꯦꯟꯒꯠꯂꯛꯏ ꯍꯤꯌꯥꯏꯅꯨ ꯇꯧꯐꯝ ꯈꯪꯗꯦ ꯈꯨꯗꯛ ꯑꯁꯤꯗ ꯁꯤꯔꯁꯤꯔ ꯍꯥꯏꯕ ꯐꯥꯎꯕ ꯈꯜꯂꯛꯏ
Hiyainu laikai adugi mayam amana yengnagadabagi mayam ama lai. Nganbagi nupi haiba asina hena laikai adugi mina yengningbani. Arakpa mayam aduna nganbagi afaba kaya adubu hairamdana chatkiba amata yaude. Hiyainu madi marol thoktaba amagumna karimata khumkidre. Mayam aduna taw haiba khakta tawi. Ataidi ma khumde mayam aduna langsilakpada ma atopadi khaluba nangdri. Nganba madi chawthogi phamungda hiptuna lairi. Mayumda su changdri. Chawthoi masu sangsara sigi ningamdaba mayam pik thallabani. Chawthoi changlai. Haima. Nupa nangbu kaino hajipau hiptuna lairi duba. Aina de somda koiti thiri. Thabak mayam ado kanana tawbidurige. Lao chase. Hojik ungbagi matam nate. Nganba tapna hawkalai. Chawthoi, ai chalagumgi. Nangna phanaba khara sinkru. Ai migi mangda maisi thangkatuna chatpa ngamgadaba made. Ai ma chakhraga kona tapna changagi. Adu yaroni. Nangbo somda ima khoina su nangbo hanghawi. Horen ma chalamdai da nang leitradi kamai tawdurige. Ai chalaroi chawthoi. Ai bu uraga magi asawba hinkalapna naman. Ma ai bu yam sorry bani. Magi asawba ase phagadaba made. Aduna kona mai lakchani. Kona thoba khanarasi. Pharabasu patrabasu ma hojikti nangi nupi oirabani. Kanamtana nangi nupi nate haiba yagadaba nate. Lao lao, yembudusu lehaude. Kai chakhrabano. Ai dum kok ngakhole nuigi thabaksi. Chawthoi nganbu pupuduna namduna lai. Numit asum tasalakpana ahal laman mayam ama sutinba haujalakle. Hiyainu mayam ama changduna kebiri. Hiyai madi cheda yekpa laigumna adum tumillai. Chawthoigi mamana. Is, onthokna phajakreda. Moirangi thoibi haibadubu imogumna phajaramgadro. Hai, chawbiya. Nangbu launi he. Namokse yengu launi. Chawbi, hiyainu na sinanaba sanagi lik mayam ama puthorei. Puthorakliba khuding sanagi ngaktani. Chawbi na mamau lakani haina khanduna harauna mamawgini haina sajaduna thamjakhibani. Laisabi mayam aduna areba sana lupasing adu sizinbirai. Chawthoi mamana. Sibiyu. Namana ne nang lakani haina. Sana mayam ase nahana saduna thamkhrabani. Imawgi ngaktani haina. Hiyai mathanda ngakjarei. Hairakliba du tabada. Makhut adu thangkatuna yenglubada. Khusasing ado sanagi khudok makta siduna leiramliba ado. Hiyainu phana nungaiba imungda pokjaragasu aduk yamba sana amuk phawbu sikhidri. Nganba masu nongmata lupa ama phawbu manghanda tungsinduna thamlakpa ngaktani. Chahi su phana yamsilaklabani. Aduna maral yamna lei. Tasengna mabu nganbana nungsikhibra. Magi dabak asuk yamna langnamlibra haina mathanta hangjarei. Hiyainu sana mayam madudagi thaktorakpa mangal aduna amuk hena phajahali. Hiyainu chalamda yaurakli. Nganba bu khurumnaba haiduna thirei. Nganba maninglomda tumina famduna leirami. Chawthoigi mamana. Haima, nangdi sida kaidawriba. Asomdana mayamna nangbu thina hori. Laone nangbo mau chakhigadawri. Nganba yam nungaitana tapna. Imabo, ai laagumgi. Tawhaidini nangbo hojik adugi matam nati. Lao, konaginane kona thokpa khanasi. Asi hairaga nganbagi makhut adu chingduna puraga lai. Nganba hiyainugi manakta changai. Nganba hiyainugi sakam ado amuk yengningludre. Adum luktaduna lai. Hiyainu masu nganba ubaga thamoi ado chaktherai. Adubu ma makap hongde. Mina mabu kari haikini haina. Adubu ma thamoi dadi. Yumda yaukhisanu haina single. Chawthoi mamana. Hiyai, sisi, kurumu. Hiyainu kurum ningde laithoktuna lai. Nganba lairibu singdugi mamangda liptuna laiba ngamlaktre. Mamit ira chenba haurai. Ikaiba na nganba tawpham khangde. Chawthoigi mamana amukasu. Tawhaidini hiyainu kurumuni nangbo napuroibani ne. Hiyainu wahai aduna hena thamoi chakpa helai. Hiyai mahusana anamsu khara kalakpini. Adubu mayamna haimanbaduda nganbagi makhong sokna kurumlai. Nganba hiyainu na makhong sokna kurumlakpa aduda thamoi adu puba ngamjarakte. Matang asini nupa oiba singna khwaidagi nungsiba mikup oinariba. Nganba magidi kainabagi maisa amasu langbana hena nungsirai hena wajarai. Mamitagi mapi ado hiyainugi mamang aduda takre. Hiyai nganbagi mapidu urubada ingangai. Nganba chingkhatbiyuni nangbo. Hairaklibudu tabada nganba tawpham khangde. Ngaihaki mamangdani hiyainu mangonda sauna magi ming phawba kaurakanu haina miyoibagi wangang ngangkhidabado. Nganba phana haidunasu hiyaina haikiba khuding mahakna ngakna chatke haiduna hojiksu khali. Nganba makhut chale haiduna hiyainuna yaningdaba thabak amata tawkhide. Hojiksu
ꯍꯤꯌꯥꯏꯅꯨ ꯉꯥꯟꯕꯒꯤ ꯃꯐꯝꯗ ꯃꯄꯣꯞ ꯀꯥꯏꯗ꯭ꯔꯤꯕꯤ ꯂꯩꯔꯥꯡꯅꯤ꯫ ꯉꯥꯟꯕ ꯑꯗꯨꯝ ꯂꯦꯞꯇꯨꯅ ꯂꯩꯕ ꯑꯗꯨꯗ ꯆꯥꯎꯕꯤꯅ "ꯅꯥꯟꯊꯕꯤꯌꯨ ꯅꯥꯟꯊꯕꯤꯌꯨ." ꯉꯥꯟꯕ ꯎꯄꯥꯏ ꯂꯩꯇꯦ, ꯃꯥ ꯍꯤꯌꯥꯏꯅꯨ ꯊꯦꯡꯕ ꯐꯥꯎꯕ ꯊꯦꯡꯂꯣꯏ ꯍꯥꯏꯈꯤꯕꯅꯤ꯫ ꯑꯗꯨꯕꯨ ꯃꯥ ꯎꯄꯥꯏ ꯂꯩꯇꯦ, ꯊꯃꯣꯏ ꯃꯅꯨꯡꯗ ꯈꯟꯖꯩ, "ꯍꯤꯌꯥꯏ, ꯅꯪ ꯑꯩꯕꯨ ꯋꯥꯔꯧꯒꯅꯨꯀꯣ, ꯅꯪꯒꯤ ꯀꯥꯗ ꯑꯩꯅ ꯂꯥꯟꯁꯤꯜꯂꯦ ꯍꯥꯏꯅ." ꯑꯁꯤ ꯍꯥꯏꯔꯒ ꯉꯥꯟꯕ ꯍꯤꯌꯥꯏꯅꯨꯒꯤ ꯃꯀꯣꯛ ꯑꯗꯨꯗ ꯃꯈꯨꯠ ꯑꯗꯨ ꯊꯛ ꯊꯛ ꯅꯤꯛꯄ ꯃꯈꯩ ꯅꯥꯟꯊꯕꯤꯔꯛꯏ꯫ ꯍꯤꯌꯥꯏꯅꯨ ꯉꯥꯟꯕꯅ ꯊꯦꯡꯂꯛꯄꯗꯨꯗ ꯃꯁꯥ ꯄꯨꯝꯕ ꯇꯨ ꯆꯨꯡꯈꯤꯕ ꯈꯪꯍꯧꯗꯦ꯫ ꯃꯃꯤꯠꯇ ꯍꯦꯝꯕꯕꯨ ꯁꯪꯁꯪ ꯎꯔꯛꯏ꯫ ꯍꯤꯌꯥꯏꯅꯨ ꯀꯞꯂꯛꯏ꯫ ꯆꯥꯎꯊꯣꯏꯒꯤ ꯃꯃꯥꯅ "ꯁꯦ ꯅꯃꯥꯗ ꯑꯃꯨꯛ ꯈꯨꯔꯨꯝꯃꯨ." ꯍꯤꯌꯥꯏꯅꯨ ꯆꯥꯎꯕꯤꯗ ꯈꯨꯔꯨꯝꯂꯛꯏ꯫ ꯆꯥꯎꯕꯤ ꯇꯞꯅ ꯍꯤꯌꯥꯏꯅꯨꯕꯨ ꯆꯤꯡꯈꯠꯄꯤꯗꯨꯅ "ꯏꯃꯧ ꯃꯥꯡꯒꯣꯜ ꯑꯣꯏꯌꯨ, ꯏꯃꯧ ꯊꯨꯅ ꯌꯨꯝꯁꯤꯗ ꯑꯃꯨꯛ ꯂꯥꯛꯄ ꯑꯣꯏꯌꯨꯀꯣ, ꯏꯃꯥꯅ ꯅꯪꯕꯨ ꯉꯥꯏꯔꯝꯒꯦ." ꯋꯥꯍꯩꯗꯨ ꯇꯥꯕꯗ ꯍꯤꯌꯥꯏꯅꯨ ꯊꯧꯅꯥ ꯄꯨꯝꯕ ꯍꯟꯈꯤꯕꯒꯨꯝ ꯊꯃꯣꯏ ꯑꯗꯨ ꯁꯣꯟꯊꯔꯛꯏ꯫ ꯍꯤꯌꯥꯏꯅꯨ ꯃꯃꯤꯠꯇꯒꯤ ꯃꯄꯤ ꯁꯤꯟꯊꯔꯛꯄꯁꯨ ꯂꯦꯞꯇ꯭ꯔꯤ꯫ ꯃꯌꯥꯝ ꯑꯗꯨ ꯍꯤꯌꯥꯏꯅꯨ ꯊꯤꯟꯒꯗꯧꯔꯦ ꯍꯥꯏꯅ ꯄꯨꯡꯂꯥꯡ ꯂꯥꯡꯏ꯫ ꯍꯦꯝꯕ ꯃꯥꯗꯤ ꯉꯁꯥꯏꯗꯒꯤ ꯁꯨꯡꯎ ꯎꯒꯦ ꯍꯥꯏꯕ ꯐꯪꯈꯤꯗ꯭ꯔꯦ꯫ ꯍꯤꯌꯥꯏꯅꯨ ꯃꯥꯡꯒꯣꯜ ꯑꯗꯨ ꯀꯨꯝꯊꯔꯛꯄ ꯑꯗꯨꯗ ꯍꯦꯝꯕ ꯁꯪꯒꯣꯏ ꯃꯆꯤ ꯃꯔꯨꯝ ꯑꯃꯗꯒꯤ ꯂꯣꯟꯅ ꯌꯦꯡꯗꯨꯅ ꯂꯩ꯫ ꯍꯦꯝꯕ ꯃꯃꯤꯠꯇꯒꯤ ꯃꯄꯤꯁꯨ ꯁꯤꯟꯊꯔꯛꯏ꯫ "ꯍꯤꯌꯥꯏꯅꯨ, ꯉꯁꯤ ꯑꯩꯒꯤ ꯃꯤꯠꯇ ꯎꯔꯤꯕꯁꯤꯕꯨ ꯀꯔꯤꯅꯣ?" ꯍꯦꯝꯕ ꯇꯧꯐꯝ ꯈꯪꯗꯦ꯫ ꯍꯤꯌꯥꯏꯒꯤ ꯅꯤꯡꯊꯤꯖꯅ ꯀꯦꯔꯕ ꯃꯥꯏꯊꯣꯡ ꯃꯧ ꯑꯃ ꯑꯣꯏꯕꯒꯤ ꯊꯤꯜꯂꯤꯕ ꯆꯟꯗꯟ, ꯃꯥꯏꯊꯣꯡ ꯑꯗꯨꯗ ꯅꯤꯡꯉꯝꯗꯕ ꯀꯌꯥ ꯑꯃꯒꯤ ꯃꯃꯤ ꯇꯥꯔꯤ꯫ ꯇꯔꯥꯎꯔꯕꯤ ꯃꯤꯁꯅꯥ ꯑꯅꯤꯗꯨꯁꯨ ꯄꯤꯅ ꯏꯔꯥꯡ ꯂꯪꯏ꯫ ꯑꯗꯨꯕꯨ ꯃꯥꯒꯤ ꯋꯥꯈꯜ ꯊꯃꯣꯏ ꯑꯗꯨ ꯀꯅꯥꯅꯁꯨ ꯈꯪꯗꯦ, ꯍꯦꯝꯕ ꯃꯥ ꯈꯛꯇꯅ ꯈꯪꯕꯅꯤ꯫ ꯍꯤꯌꯥꯏꯅꯨ ꯃꯇꯧ ꯑꯗꯨ ꯎꯔꯨꯕꯗ ꯍꯦꯝꯕ ꯇꯁꯦꯡꯅ ꯑꯉꯥꯎꯕ ꯄꯨꯝꯈ꯭ꯔꯦ꯫ ꯃꯌꯥꯝ ꯑꯗꯨꯅ ꯍꯤꯌꯥꯏꯅꯨꯒꯤ ꯐꯖꯕꯗ ꯁꯩꯊꯥꯅꯔꯤꯕ ꯍꯥꯏꯅꯔꯤꯕ ꯃꯌꯥꯝ ꯑꯗꯨ ꯍꯦꯝꯕ ꯃꯥꯕꯨ ꯀꯔꯦꯝꯅꯕ ꯑꯣꯠꯄ ꯑꯣꯏꯅ ꯊꯣꯛꯈ꯭ꯔꯦ꯫ ꯍꯤꯌꯥꯏꯅꯨ ꯃꯌꯥꯝ ꯑꯃꯒ ꯊꯣꯛꯂꯛꯄ ꯑꯗꯨ ꯍꯦꯝꯕ ꯂꯣꯟꯅ ꯌꯦꯡꯗꯨꯅ ꯀꯞꯇꯨꯅ ꯂꯩꯍꯧꯏ꯫ ꯍꯤꯌꯥꯏꯅꯨ ꯃꯥꯅꯁꯨ ꯍꯦꯝꯕꯕꯨ ꯎꯈꯤꯗ꯭ꯔꯦ꯫ ꯍꯧꯅꯕꯤ ꯃꯇꯨꯡ ꯏꯟꯅ ꯍꯤꯌꯥꯏꯅꯨ ꯃꯌꯥꯝ ꯆꯪꯗꯨꯅ ꯊꯤꯟꯕꯤꯔꯨꯔꯦ꯫ ꯍꯦꯝꯕ ꯃꯌꯥꯝ ꯆꯠꯈ꯭ꯔꯕꯗ ꯏꯃꯨꯡꯗ ꯇꯨꯃꯤꯟꯅ ꯆꯪꯂꯛꯏ꯫ ꯉꯥꯟꯕ ꯅꯨꯡꯉꯥꯏꯇꯅ ꯃꯃꯥꯏꯗꯨ ꯂꯨꯞꯊꯗꯨꯅ ꯂꯩꯔꯝꯃꯤ꯫ ꯍꯦꯝꯕ ꯉꯥꯟꯕꯒꯤ ꯃꯇꯧ ꯑꯗꯨ ꯎꯕꯗ ꯍꯦꯟꯅ ꯊꯃꯣꯏ ꯁꯣꯛꯏ꯫ ꯍꯦꯝꯕ ꯃꯌꯥꯝꯕꯗ "ꯊꯥꯖꯧ." ꯉꯥꯟꯕ ꯃꯄꯤꯗꯨ ꯇꯩꯊꯣꯛꯏ, ꯑꯗꯨꯒ ꯀꯔꯤꯁꯨ ꯇꯧꯗꯕ ꯁꯥꯗꯨꯅ "ꯍꯦꯝꯕ ꯊꯧꯅꯥ ꯂꯩꯅ ꯊꯥꯖꯧ, ꯀꯩꯁꯨ ꯊꯣꯏꯅ ꯍꯦꯟꯅ ꯈꯜꯂꯨꯅꯨ. ꯑꯍꯜ ꯂꯃꯟꯅ ꯊꯣꯏꯅ ꯁꯥꯎꯔꯛꯄꯁꯨ ꯅꯠꯇꯦ. ꯅꯤꯡꯊꯤꯅ ꯍꯥꯏꯅꯔꯒ ꯂꯣꯏꯔꯦ." ꯉꯥꯟꯕ ꯃꯈꯣꯜ ꯑꯗꯨ ꯅꯤꯛ ꯅꯤꯛ ꯂꯥꯎꯅ ꯍꯥꯏꯔꯛꯏ꯫ "ꯍꯦꯝꯕ, ꯅꯪ ꯇꯥꯆꯧꯁꯦ ꯌꯥꯝꯅ ꯐꯠꯇꯕ ꯃꯤ ꯑꯃ ꯍꯥꯏꯕꯗꯣ ꯑꯣꯏꯔꯕ ꯃꯥꯜꯂꯤ. ꯑꯩ ꯍꯧꯖꯤꯛ ꯈꯛꯇꯗ ꯅꯤꯡꯉꯝꯃꯛꯇ꯭ꯔꯦ. ꯃꯥꯅ ꯑꯩꯕꯨ ꯌꯥꯝ ꯋꯥꯔꯧꯈ꯭ꯔꯦ. ꯑꯩꯕꯨ ꯀꯩꯗꯧꯅꯨꯡꯗ ꯃꯥꯅ ꯉꯥꯛꯄꯤꯔꯛꯑꯔꯣꯏ ꯍꯥꯏꯕ ꯑꯩ ꯈꯪꯏ. ꯑꯩꯅ ꯃꯥꯒꯤ ꯊꯃꯣꯏꯕꯨ ꯃꯆꯦꯠ ꯀꯌꯥ ꯊꯣꯛꯅ ꯊꯨꯒꯥꯏꯈ꯭ꯔꯕ ꯃꯥꯜꯂꯤ. ꯃꯥ ꯏꯃꯨꯡꯁꯤꯗ ꯑꯃꯨꯛ ꯍꯟꯅ ꯂꯥꯛꯑꯣ ꯍꯥꯏꯕ ꯌꯥꯒꯗꯕ ꯃꯥꯟꯗꯦ ꯍꯦꯝꯕ." ꯍꯦꯝꯕ ꯃꯌꯥꯝꯕꯒꯤ ꯋꯥꯍꯩ ꯊꯃꯣꯏꯒꯤ ꯆꯩꯅꯥ ꯃꯥ ꯇꯁꯦꯡꯅ ꯈꯥꯡꯕ ꯉꯝꯗ꯭ꯔꯦ꯫ ꯍꯦꯝꯕ ꯀꯞꯂꯛꯏ, ꯑꯗꯨꯒ "ꯀꯔꯤꯒꯤ ꯌꯥꯔꯣꯏꯗꯧꯔꯤꯕꯅꯣ? ꯑꯁꯨꯛ ꯐꯖꯕ ꯇꯥꯆꯧꯕꯨ ꯑꯩ ꯈꯪꯏ. ꯁꯣꯏꯗꯅ ꯏꯇꯩꯃ ꯌꯨꯝꯁꯤꯗ ꯂꯥꯛꯀꯅꯤ ꯇꯥꯆꯧ. ꯏꯇꯩꯃ ꯁꯣꯏꯗꯅ ꯂꯥꯛꯀꯅꯤ." "ꯅꯠꯇꯦ, ꯑꯩ ꯈꯪꯏ. ꯃꯥ ꯂꯥꯛꯑꯣꯏ. ꯃꯥ ꯁꯨꯛꯂꯥꯛ ꯂꯥꯛꯑꯣꯏ ꯍꯦꯝꯕ. ꯃꯥꯒꯤ ꯊꯃꯣꯏꯗ ꯑꯩꯕꯨ ꯅꯨꯡꯁꯤꯕꯒꯤ ꯃꯃꯤ ꯃꯆꯦꯠ ꯑꯃ ꯐꯥꯎꯕ ꯇꯥꯗꯦ. ꯑꯩꯅꯇ ꯃꯥꯕꯨ ꯅꯨꯡꯁꯤꯖꯔꯨꯕꯅꯤ, ꯄꯥꯝꯖꯔꯨꯕꯅꯤ. ꯂꯩꯀꯥꯏ ꯑꯁꯤꯗ ꯉꯥꯡꯅꯒꯗꯕ ꯃꯌꯥꯝ ꯑꯗꯣ ꯑꯩ ꯇꯥꯕ ꯉꯝꯒꯗꯕ ꯃꯥꯟꯗꯦ. ꯏꯃꯨꯡ ꯑꯁꯦ ꯑꯩꯅ ꯃꯤꯃꯥꯡꯗ ꯏꯀꯥꯏ ꯄꯤꯔꯨꯛ ꯈꯨꯝꯍꯟꯒꯗꯧꯔꯦ ꯍꯦꯝꯕ. ꯅꯪ ꯇꯥꯆꯧ ꯋꯥꯈꯜ ꯌꯥꯝꯅ ꯊꯦꯜꯂꯨꯔꯦ. ꯉꯥꯏꯍꯥꯛꯀꯤ ꯅꯨꯡꯁꯤꯕ ꯈꯟꯊꯔꯨꯗꯕ ꯃꯤꯀꯨꯞ ꯑꯗꯨꯅ ꯉꯁꯤꯗꯤ ꯄꯨꯝꯅꯃꯛ ꯑꯩꯁꯦ ꯃꯩꯁꯥ ꯂꯥꯡꯍꯟꯒꯗꯧꯔꯦ. ꯑꯋꯥꯐꯝꯗ ꯑꯩꯅ ꯇꯥꯍꯟꯒꯗꯧꯔꯦ." ꯍꯦꯝꯕ ꯃꯌꯥꯝꯕꯒꯤ ꯊꯃꯣꯏ ꯀꯥꯏꯔꯕ ꯋꯥꯍꯩꯁꯤꯡ ꯑꯗꯨ ꯁꯥꯡꯊꯅ ꯇꯥꯕ ꯉꯝꯕꯒꯤ ꯄꯥꯡꯒꯜ ꯂꯩꯇꯦ꯫ ꯍꯦꯝꯕ ꯃꯄꯤꯗꯨ ꯇꯩꯊꯣꯛꯇꯨꯅ ꯅꯣꯛꯐꯦꯠ ꯇꯧꯅ ꯍꯥꯏꯔꯛꯏ꯫ "ꯐꯔꯦ ꯇꯥꯆꯧ, ꯌꯥꯝ ꯈꯜꯂꯒꯨꯝꯁꯦ. ꯏꯃꯥꯈꯣꯏ ꯂꯥꯛꯑꯒ ꯀꯔꯤ ꯍꯥꯏꯔꯛꯄ ꯍꯥꯏꯕꯗꯣ ꯌꯦꯡꯉꯁꯤ." ꯍꯦꯝꯕ ꯋꯥꯁꯦ ꯍꯥꯏꯔꯝꯂꯒ ꯃꯥꯒꯤ ꯀꯥꯗ ꯆꯪꯂꯛꯏ꯫ ꯍꯦꯝꯕ ꯀꯥꯒꯤ ꯊꯣꯡ ꯑꯗꯨ ꯂꯣꯟꯁꯤꯜꯂꯤ, ꯑꯗꯨꯒ ꯐꯃꯨꯡ ꯑꯗꯨꯗ ꯐꯝꯗꯨꯅ ꯇꯧꯐꯝ ꯈꯪꯗ ꯃꯈꯣꯜ ꯊꯣꯛꯅ ꯄꯦꯟꯅ ꯀꯞꯅꯤꯡꯏ꯫ ꯑꯗꯨꯕꯨ ꯃꯥꯒꯤ ꯊꯃꯣꯏꯒꯤ ꯃꯩꯆꯥꯛ ꯀꯅꯥꯝꯇꯅ ꯎꯍꯟꯕ ꯌꯥꯗꯦ꯫ ꯃꯗꯨ ꯈꯟꯗꯨꯅ ꯂꯣꯟꯅ ꯀꯞꯆꯩ꯫ ꯍꯦꯝꯕ ꯇꯧꯐꯝ ꯈꯪꯗꯅ ꯐꯛꯂꯥꯡ ꯑꯗꯨꯗ ꯃꯈꯨꯠ ꯑꯗꯨꯅ ꯀꯟꯅ ꯀꯟꯅ ꯊꯤꯟꯖꯤꯜꯂꯛꯏ꯫ ꯍꯦꯝꯕꯒꯤ ꯃꯈꯨꯠꯇꯒꯤ ꯁꯤꯟꯊꯔꯛꯄ ꯏ ꯑꯗꯨꯅ ꯂꯩꯃꯥꯏ ꯑꯗꯨꯗ ꯇꯞ ꯇꯞ ꯇꯥꯔꯤ꯫ ꯇꯁꯦꯡꯅ ꯍꯦꯝꯕ ꯉꯥꯎꯔꯦ, ꯃꯥ ꯑꯉꯥꯎꯕ ꯑꯣꯏꯔꯦ꯫ ꯑꯗꯨꯛ ꯌꯥꯝꯅ ꯅꯨꯡꯁꯤꯖꯕꯤ ꯃꯥꯕꯨ ꯌꯨꯝ ꯑꯁꯤꯒꯤ ꯃꯌꯥꯝꯕꯒꯤ ꯅꯨꯄꯤ ꯑꯣꯏꯅ ꯃꯥ ꯌꯦꯡꯗꯨꯅ ꯂꯩꯕ ꯉꯝꯃꯣꯏ ꯍꯥꯏꯅ ꯈꯜꯂꯤ꯫ ꯍꯦꯝꯕ ꯋꯥꯈꯜ ꯑꯃ ꯂꯥꯛꯄꯒꯨꯝꯅ "ꯑꯩ ꯀꯞꯄ ꯌꯥꯗꯦ. ꯀꯔꯤꯒꯤ ꯊꯃꯣꯏ ꯅꯪꯅ ꯑꯁꯨꯛ ꯁꯣꯟꯊꯔꯛꯂꯤꯕ? ꯑꯩ ꯇꯥꯆꯧꯒꯤ ꯃꯅꯤꯡ ꯊꯨꯡꯍꯟꯗꯕ ꯌꯥꯗꯦ." ꯍꯦꯝꯕ ꯉꯥꯏꯍꯥꯛ ꯂꯩꯔꯒ ꯑꯃꯨꯛ ꯀꯞꯂꯛꯏ꯫ "ꯍꯤꯌꯥꯏꯅꯨ, ꯑꯩꯒꯤ ꯊꯋꯥꯏ ꯑꯣꯏꯕꯤ, ꯅꯪꯕꯨ ꯑꯩꯅ ꯀꯔꯝꯅ ꯈꯥꯎꯕ? ꯑꯩꯕꯨ ꯉꯝꯒꯗ꯭ꯔꯥ? ꯌꯥꯗꯦ, ꯉꯝꯗꯕ ꯌꯥꯗꯦ. ꯑꯩꯕꯨ ꯃꯇꯝ ꯄꯨꯝꯕꯗ ꯁꯦꯟꯅꯕꯤꯔꯛꯄ ꯇꯥꯆꯧ ꯑꯃꯗꯤ
ꯏꯃꯥꯒꯤ ꯃꯥꯏ ꯆꯣꯞꯍꯟꯕ ꯌꯥꯗꯦ ꯑꯩ ꯈꯥꯡꯒꯅꯤ ꯄꯨꯝꯅꯃꯛ ꯑꯁꯦ ꯑꯩ ꯈꯥꯡꯒꯅꯤ ꯁꯣꯝꯗꯁꯨ ꯍꯤꯌꯥꯏꯅꯨꯕꯨ ꯑꯣꯛꯀꯗꯕꯒꯤ ꯑꯍꯜ ꯂꯃꯟ ꯃꯌꯥꯝ ꯑꯃ ꯇꯤꯟꯗꯨꯅ ꯂꯩꯔꯝꯃꯤ ꯃꯔꯛ ꯑꯁꯤꯗ ꯊꯥꯕꯜ ꯂꯩꯗꯦ ꯃꯔꯥ ꯂꯩꯔꯕꯅꯤꯅ ꯃꯌꯥꯝ ꯇꯤꯜꯂꯤꯕꯗꯨ ꯌꯥꯎꯔꯝꯗꯦ ꯍꯤꯌꯥꯏꯅꯨ ꯃꯌꯨꯝ ꯍꯦꯛ ꯌꯧꯕꯒ ꯃꯥꯒꯤ ꯀꯥꯗ ꯆꯪꯗꯅ ꯃꯅꯤꯡꯒꯤ ꯀꯥ ꯑꯗꯨꯗ ꯁꯥꯎꯅ ꯆꯪꯂꯛꯏ ꯍꯤꯌꯥꯏꯅꯨ ꯋꯥꯂꯥꯟ ꯀꯔꯤꯝꯇ ꯉꯥꯡꯗꯅ ꯐꯤꯔꯣꯜ ꯑꯗꯨ ꯐꯣꯏꯗꯠꯄ ꯂꯪꯊꯣꯔꯛꯄ ꯇꯧꯔꯛꯏ ꯖꯃꯨꯅꯥ ꯄꯥꯈꯠꯅ ꯀꯩꯅꯣ ꯇꯧꯔꯤꯗꯨꯕꯣ ꯅꯪꯕꯨ ꯉꯥꯎꯔꯕ꯭ꯔꯣ ꯍꯤꯌꯥꯏ ꯀꯞꯇꯨꯅ ꯉꯥꯎꯔꯦ ꯑꯩ ꯉꯥꯎꯔꯦ ꯏꯃꯥ ꯑꯩ ꯏꯁꯥꯅ ꯌꯥꯗꯤꯌꯦ ꯑꯩꯕꯨ ꯂꯨꯍꯣꯡꯕꯤꯒꯅꯣ ꯍꯥꯏ ꯃꯗꯨꯒꯤ ꯃꯇꯝ ꯅꯠꯇꯦ ꯃꯗꯨ ꯀꯣꯟꯅ ꯉꯥꯡꯅꯁꯤ ꯇꯤꯜꯂꯤꯕ ꯃꯌꯥꯝ ꯑꯁꯤꯅ ꯅꯪꯕꯨ ꯀꯔꯤ ꯍꯥꯏꯅ ꯉꯥꯡꯅꯕꯤꯒꯅꯤ ꯆꯦꯟꯒꯤ ꯆꯦꯟꯊꯣꯛꯎꯔꯒ ꯏꯃꯥ ꯑꯩ ꯏꯁꯥꯅ ꯌꯥꯕ ꯅꯠꯇꯦ ꯅꯨꯄꯥꯗꯣ ꯀꯅꯥꯅꯣ ꯍꯥꯏꯕꯁꯨ ꯃꯁꯛ ꯈꯪꯗꯦ ꯑꯩꯅ ꯍꯥꯏꯔꯤꯕꯁꯤ ꯊꯥꯖꯕꯤꯌꯣ ꯃꯃꯥ ꯃꯆꯥ ꯑꯅꯤꯅ ꯉꯥꯡꯅꯔꯤꯕꯗꯨ ꯇꯥꯔꯗꯨꯅ ꯕꯨꯙ ꯆꯪꯂꯛꯏ ꯑꯗꯨꯒ ꯀꯔꯤꯅꯣ ꯅꯈꯣꯏꯅ ꯉꯥꯡꯅꯔꯤꯕꯗꯨꯕꯣ ꯍꯥ ꯑꯍꯜ ꯂꯃꯟ ꯃꯌꯥꯝ ꯑꯃ ꯂꯩ ꯍꯥꯏꯕꯁꯤ ꯅꯈꯣꯏꯕꯨ ꯀꯔꯤꯃꯠꯇ ꯈꯪꯗ꯭ꯔꯕꯔꯣ ꯍꯤꯌꯥꯏꯅꯨ ꯀꯞꯇꯨꯅ ꯃꯄꯥꯒꯤ ꯃꯅꯥꯛꯇ ꯆꯪꯁꯤꯜꯂꯤ ꯑꯗꯨꯒ ꯄꯥꯕꯨꯡ ꯑꯩ ꯅꯨꯄꯥꯁꯤ ꯀꯅꯥꯅꯣ ꯈꯪꯗꯦ ꯑꯩꯕꯨ ꯃꯈꯣꯏ ꯃꯌꯥꯝ ꯆꯪꯗꯨꯅ ꯅꯝꯗꯨꯅ ꯐꯥꯕꯤꯕꯅꯤ ꯄꯥꯕꯨꯡ ꯑꯩꯅ ꯍꯥꯏꯁꯤꯝꯇ ꯊꯥꯖꯕꯤꯌꯣ ꯕꯨꯙ ꯃꯆꯥꯒꯤ ꯃꯇꯧ ꯑꯗꯨꯗ ꯃꯥꯁꯨ ꯅꯨꯡꯉꯥꯏꯔꯛꯇ꯭ꯔꯦ ꯑꯗꯨꯕꯨ ꯃꯇꯥꯡ ꯆꯥꯗꯦ ꯈꯟꯗꯨꯅ ꯃꯆꯥꯕꯨ ꯊꯦꯝꯖꯤꯜꯂꯛꯏ ꯌꯦꯡꯉꯣꯏ ꯏꯄꯥꯅ ꯐꯅꯕ ꯂꯣꯏꯅ ꯁꯤꯟꯒꯅꯤ ꯍꯧꯖꯤꯛ ꯃꯗꯨꯒꯤ ꯃꯇꯝ ꯅꯠꯇꯦ ꯆꯠꯂꯣ ꯅꯪꯒꯤ ꯀꯥꯗ ꯅꯁꯨꯡ ꯅꯃꯥꯟꯅꯕꯤ ꯃꯌꯥꯝ ꯑꯃ ꯅꯪꯕꯨ ꯉꯥꯏꯔꯤꯕꯁꯦ ꯃꯈꯣꯏꯒꯤ ꯃꯅꯥꯛꯇ ꯅꯤꯡꯊꯤꯅ ꯂꯩꯔꯨꯆꯣ ꯆꯠꯂꯣ ꯀꯞꯀꯅꯨ ꯀꯞꯄ ꯌꯥꯗꯦ ꯍꯤꯌꯥꯏ ꯃꯄꯥꯒꯤ ꯋꯥ ꯑꯗꯨꯗ ꯃꯥ ꯍꯤꯛꯇꯣꯛꯄ ꯉꯝꯖꯔꯛꯇꯦ ꯍꯤꯌꯥꯏꯅ ꯇꯨꯃꯤꯟꯅ ꯊꯣꯛꯈꯤ ꯖꯃꯨꯅꯥ ꯁꯥꯎꯔꯞꯅ ꯃꯁꯤ ꯄꯨꯝꯕꯁꯦ ꯃꯁꯤꯒꯤ ꯊꯥꯕꯜꯂꯩ ꯍꯥꯏꯕ ꯑꯁꯤꯅ ꯊꯣꯛꯍꯟꯕꯅꯤ ꯅꯣꯡꯇ ꯉꯥꯟꯈꯤꯁꯅꯨ ꯃꯁꯝꯗꯣ ꯈꯨꯗꯥꯡ ꯌꯦꯠꯂꯒ ꯐꯣꯏꯔꯨꯒꯦ ꯍꯥꯏ ꯇꯥꯅꯤꯡꯗꯦ ꯃꯈꯩ ꯌꯥꯝꯅ ꯂꯥꯡꯒꯅꯨ ꯃꯁꯛ ꯁꯨꯈꯪ ꯈꯪꯗꯕ ꯅꯨꯄꯤ ꯑꯃ ꯅꯨꯄꯥꯅ ꯍꯦꯛꯇ ꯆꯦꯟꯕ ꯌꯥꯕ ꯅꯠꯇꯦ ꯋꯥꯔꯤ ꯑꯃ ꯁꯣꯏꯗꯅ ꯂꯩꯔꯝꯒꯅꯤ ꯏꯆꯥꯅꯕꯨ ꯂꯥꯜꯂꯕꯁꯨ ꯃꯈꯣꯏꯅꯕꯨ ꯂꯥꯜꯂꯕꯁꯨ ꯀꯣꯟꯅ ꯇꯞꯅ ꯈꯟꯅꯁꯤ ꯍꯧꯖꯤꯛ ꯏꯁꯧ ꯂꯥꯡꯗꯨꯅ ꯀꯥꯟꯅꯔꯣꯏ ꯆꯠꯂꯣ ꯂꯥꯛꯂꯤꯕꯁꯤꯡ ꯑꯁꯦ ꯀꯔꯤꯅꯣ ꯑꯃꯨꯛꯇ ꯌꯦꯡꯉꯨꯆꯣ ꯆꯠꯂꯣ ꯃꯈꯥ ꯌꯥꯝꯅ ꯇꯥꯔꯛꯀꯅꯨ ꯑꯁꯤ ꯍꯥꯏꯔꯝꯂꯒ ꯕꯨꯙ ꯊꯣꯛꯈꯤ ꯃꯥꯁꯨ ꯃꯄꯥꯅꯤ ꯃꯊꯟꯇ ꯄꯣꯛꯆꯕꯤ ꯅꯨꯃꯤꯠ ꯊꯥꯒꯨꯝꯅ ꯌꯦꯡꯖꯔꯤꯕꯤ ꯃꯆꯥꯅꯨꯄꯤꯅꯤ ꯃꯆꯥꯗ ꯐꯥꯎꯔꯤꯕ ꯆꯩꯅꯥ ꯃꯥꯁꯨ ꯐꯥꯎꯖꯩ ꯑꯗꯨꯕꯨ ꯃꯇꯝ ꯆꯥꯗ꯭ꯔꯤ ꯍꯥꯏꯅ ꯇꯨꯃꯤꯟꯅ ꯐꯥꯊꯗꯨꯅ ꯂꯩ ꯍꯤꯌꯥꯏꯅꯨ ꯃꯥꯒꯤ ꯀꯥ ꯍꯦꯛ ꯆꯪꯕꯒ ꯆꯅꯨ ꯂꯩꯔꯝꯃꯤ ꯍꯤꯌꯥꯏ ꯆꯅꯨꯕꯨ ꯎꯔꯒ ꯃꯤꯠꯀꯤ ꯄꯤ ꯑꯗꯨ ꯊꯤꯡꯕ ꯉꯝꯂꯛꯇꯦ ꯆꯅꯨꯕꯨ ꯀꯣꯟꯗꯨꯅ ꯊꯃꯣꯏ ꯄꯦꯟꯅ ꯀꯞꯆꯔꯛꯏ ꯆꯅꯨꯁꯨ ꯀꯞꯂꯤ ꯍꯤꯌꯥꯏ ꯑꯃꯗꯤ ꯍꯦꯝꯕ ꯅꯨꯡꯁꯤꯅꯕ ꯍꯦꯛ ꯍꯧꯔꯛꯄꯗꯒꯤ ꯆꯅꯨꯒ ꯂꯣꯏꯅꯗꯨꯅꯇ ꯂꯥꯛꯈꯤꯕꯅꯤ ꯆꯅꯨ ꯃꯈꯣꯏ ꯑꯅꯤꯒꯤ ꯍꯧꯈꯤꯕ ꯅꯨꯡꯁꯤꯕꯒꯤ ꯋꯥꯔꯤ ꯃꯌꯥꯝ ꯑꯗꯨ ꯃꯃꯤꯠꯇ ꯃꯊꯪ ꯎꯔꯛꯏ ꯍꯤꯌꯥꯏ ꯀꯞꯇꯨꯅ ꯆꯅꯨ ꯑꯩꯅ ꯇꯧꯔꯤꯕꯁꯤꯕꯨ ꯀꯩꯅꯣ ꯑꯩꯕꯨ ꯃꯪꯂꯣ ꯇꯥꯏꯕꯪꯂꯣ ꯁꯤ ꯅꯪꯅ ꯑꯝꯇ ꯍꯥꯏꯌꯨ ꯑꯩꯅ ꯇꯧꯔꯤꯁꯤꯕꯨ ꯁꯤꯕꯨ ꯑꯣꯏꯊꯣꯛꯄ ꯌꯥꯕ꯭ꯔꯕ ꯆꯅꯨ ꯍꯤꯌꯥꯏꯒꯤ ꯄꯥꯎꯈꯨꯝ ꯄꯤꯕ ꯉꯝꯗꯦ ꯉꯥꯏꯍꯥꯛ ꯂꯩꯔꯒ ꯆꯅꯨ ꯃꯥꯏꯊꯣꯡ ꯑꯗꯨꯗ ꯁꯤꯟꯊꯔꯛꯂꯤꯕ ꯄꯤ ꯑꯗꯨ ꯇꯩꯊꯣꯛꯄꯤꯗꯨꯅ ꯅꯣꯛꯐꯦꯠ ꯇꯧꯅ ꯍꯥꯏꯔꯛꯏ ꯊꯣꯛꯑꯁꯦ ꯍꯧꯈ꯭ꯔꯕꯗꯤ ꯍꯧꯈ꯭ꯔꯦ ꯑꯍꯜꯈꯩꯅ ꯇꯥꯔꯒ ꯀꯩꯅꯣꯝꯃ ꯈꯟꯕ ꯇꯥꯔꯦ ꯅꯤꯡꯉꯣꯜ ꯃꯄꯣꯛ ꯍꯥꯏꯕꯁꯤꯗꯤ ꯑꯁꯨꯝꯅ ꯇꯧꯕ ꯉꯥꯛꯇꯅꯤ ꯍꯤꯌꯥꯏꯕꯨ ꯊꯦꯝꯖꯤꯟꯕꯤꯔꯛꯏ ꯍꯤꯌꯥꯏ ꯆꯅꯨꯅ ꯍꯥꯏꯔꯤꯕꯁꯤ ꯌꯥꯅꯤꯡꯗꯦ ꯑꯗꯨꯕꯨ ꯃꯈꯥ ꯇꯥꯅ ꯋꯥ ꯉꯥꯡꯕꯗꯤ ꯃꯥ ꯉꯝꯗ꯭ꯔꯦ ꯃꯥꯒꯤ ꯊꯃꯣꯏ ꯑꯗꯨ ꯂꯣꯏꯅ ꯁꯣꯟꯊꯈ꯭ꯔꯦ ꯉꯔꯥꯡꯗꯒꯤ ꯇꯥꯔꯛꯈꯤꯕꯅꯔ ꯈꯪꯗꯦ ꯃꯤꯠꯀꯤ ꯄꯤꯁꯨ ꯂꯦꯞꯈ꯭ꯔꯦ ꯃꯌꯥꯝꯅ ꯃꯥꯕꯨ ꯊꯦꯝꯂꯤꯕ ꯑꯗꯨꯗ ꯑꯗꯨꯝ ꯌꯥꯈ꯭ꯔꯦ ꯃꯌꯥꯝ ꯑꯗꯨꯁꯨ ꯆꯥꯕ ꯊꯛꯄ ꯂꯣꯏꯗꯨꯅ ꯆꯅꯨꯗ ꯑꯐ ꯃꯪꯒꯣꯜ ꯀꯌꯥ ꯑꯃ ꯄꯤꯔꯝꯂꯒ ꯍꯟꯅꯈ꯭ꯔꯦ ꯕꯨꯙ ꯑꯃꯗꯤ ꯖꯃꯨꯅꯥꯁꯨ ꯁꯥꯎꯅꯤꯡꯕ ꯀꯌꯥ ꯑꯃ ꯂꯩꯔꯒꯁꯨ ꯃꯀꯥꯐꯣꯡꯗ ꯂꯩꯕꯥꯛ ꯃꯆꯥ ꯇꯥꯅ ꯃꯌꯥꯝ ꯑꯗꯨꯕꯨ ꯍꯔꯥꯎ ꯇꯔꯥꯝ ꯑꯣꯛꯈꯤ ꯍꯤꯌꯥꯏꯅꯨ ꯆꯅꯨꯗ ꯀꯞꯇꯨꯅ ꯆꯅꯨ ꯑꯩ ꯂꯨꯍꯣꯡꯕ ꯉꯝꯃꯣꯏ ꯅꯪꯅꯁꯨ ꯄꯥꯕꯨꯡꯗ ꯑꯝꯇ ꯍꯥꯏꯕꯤꯌꯨ ꯑꯩ ꯌꯨꯝꯗꯨꯗ ꯂꯩꯕ ꯉꯝꯃꯣꯏ ꯑꯉꯥꯎꯕꯤꯁꯤꯗꯤ ꯑꯗꯨꯕꯨ ꯍꯦꯛꯇ ꯌꯥꯕ꯭ꯔꯣ ꯅꯨꯄꯥꯗꯣ ꯑꯩꯈꯣꯏꯅꯗ ꯄꯪꯁꯥꯎ ꯁꯥꯎꯕꯒꯤ ꯋꯥꯅꯤ ꯃꯤ ꯑꯍꯜꯈꯩꯅ ꯌꯥꯝ ꯐꯩ ꯍꯥꯏ ꯅꯪꯗꯤ ꯑꯃꯔꯣꯝꯗ ꯅꯔꯥꯏꯕꯛ ꯌꯥꯝ ꯐꯔꯤ ꯅꯠꯇꯦ ꯆꯅꯨ ꯅꯪꯅ ꯍꯥꯏꯔꯤꯕꯗꯣ ꯂꯥꯜꯂꯤ ꯃꯥꯅ ꯐꯅ ꯐꯗꯨꯅꯁꯨ ꯑꯩ ꯃꯉꯣꯟꯗ ꯂꯩꯕ ꯁꯨꯡꯉꯝ ꯉꯝꯃꯣꯏ ꯑꯩꯒꯤ ꯇꯥ ꯍꯦꯝꯕ ꯅꯠꯇꯅ ꯀꯅꯥꯝꯇ ꯅꯨꯡꯁꯤꯕ ꯉꯝꯃꯣꯏ ꯑꯩ ꯇꯥ ꯍꯦꯝꯕꯕꯨ ꯌꯥꯝ ꯅꯨꯡꯁꯤꯏ ꯃꯥꯒꯤ ꯃꯇꯧꯗꯣ ꯑꯩ ꯌꯦꯡꯕ ꯉꯝꯃꯣꯏꯌꯦ ꯆꯅꯨ ꯍꯤꯌꯥꯏꯅꯨ ꯍꯦꯛ ꯂꯥꯎꯅ ꯀꯞꯂꯛꯏ ꯆꯅꯨꯅ ꯍꯣꯏ ꯆꯨꯝꯃꯤ ꯇꯥ ꯍꯦꯝꯕꯒꯤ ꯍꯥꯏꯔꯒꯗꯤ ꯑꯩꯁꯨ ꯅꯨꯡꯉꯥꯏꯇꯦ ꯑꯗꯨꯕꯨ ꯀꯔꯤꯗꯤ ꯎꯄꯥꯏ ꯂꯩ ꯅꯈꯣꯏ ꯑꯅꯤꯒꯤ ꯂꯥꯏꯕꯛꯇ ꯊꯨꯡꯅꯧ ꯍꯥꯏꯅ ꯇꯝꯂꯝꯗꯨꯗꯨꯅ ꯇꯧꯔꯤꯕꯅꯤ ꯅꯪ ꯍꯧꯖꯤꯛꯇꯤ ꯇꯥ ꯍꯦꯝꯕꯕꯨ ꯍꯥꯟꯅꯒꯨꯝꯅ ꯈꯟꯕ ꯉꯝꯈꯤꯒꯗ꯭ꯔꯅꯤ ꯐꯅ ꯍꯥꯏꯗꯨꯅꯁꯨ ꯃꯥꯗꯤ ꯅꯨꯄꯥꯅꯤ ꯇꯨꯡꯒꯤꯁꯨ ꯈꯟꯒꯗꯧꯔꯤꯕꯅꯤ ꯆꯅꯨ ꯍꯧꯖꯤꯛ ꯐꯥꯎꯕ ꯉꯥꯟꯕꯕꯨ ꯍꯦꯝꯕꯒꯤ ꯃꯌꯥꯝꯕꯅꯤ ꯍꯥꯏꯕ ꯈꯪꯗꯕꯒꯤ ꯍꯤꯌꯥꯏꯅꯨꯒꯤ ꯑꯋꯥꯕꯗꯨ ꯍꯦꯝꯕꯒ ꯀꯥꯏꯅꯕ ꯈꯛꯀꯤꯅꯤ ꯍꯥꯏꯅ ꯈꯜꯂꯨꯕꯅꯤ ꯅꯠꯇꯦ ꯆꯅꯨ ꯑꯩꯕꯨ ꯇꯥ ꯍꯦꯝꯕꯒꯤ ꯃꯃꯥꯡꯗ ꯃꯥꯒꯤ ꯃꯇꯩꯃ ꯑꯣꯏꯅ ꯀꯔꯝꯅ ꯑꯩꯅ ꯌꯨꯝꯗꯨꯗ ꯂꯩꯔꯨꯗꯣꯏꯅꯣ ꯅꯪꯁꯨ ꯑꯝꯇ ꯍꯥꯏꯌꯨ ꯑꯩ ꯉꯝꯃꯣꯏꯌꯦ ꯆꯅꯨ ꯍꯤꯌꯥꯏꯅꯨꯅ ꯍꯥꯏꯔꯛꯂꯤꯕꯗꯨ ꯇꯥꯕꯗ ꯉꯛꯄꯅ ꯂꯣꯏꯔꯦ
Janu ngakpa amadi yamna khangning baga loinana. Kaino nang haisibo? Hiyai, ai baba umta ta halo. Janu, aina cheluri banu pada. Ta hembagi ta chawdani. Adudabu, aina karamna mongoda leiba ngamdoino. Ta hembado yam kaphawe. Ai magi matawdu yengba ngamoye Janu. Kaino haisibo? Nupadusu nanga ta hembaga khangnei haibase khangdabra. Khangdaba mali. As karam tawni sidi. Hiyai nu tapna kablai. Janu, aigi laibak sida thoklibasibu karino. Ai kaidau haibano. Ai sininge Janu. Ai hingduna lainingdre. Hiyai Janu bu konsinduna thamoi pene kapcharai. Janu sutopom khangda masu kablai. Bina masu mayamna chatnakiba aduda machabu kaubo changai. Aniduna kapminaramba aduda. Ihe. Ainadi asomda tholakde hairaga nui anidi kapminaduna leiramdibo oire. Hiyai no kaigi kapino kapkunuse wana naban. Karigi kapluni nupi haibasidi asumna tawpa ngakte. Yengoi aikhoi Janusu nongma natraga nongmadi asumna tawrakadawriban. Nakhoi loina kainagadaba ngakte. Ahana kongi wan. Kapkunu kappa yade. Bina masu kaimta khangjaba nate aduna macha anigi thamoibu thimjinbirai. Bina na makha tarai. Janu chanaba tawrasi. Napabungdo lau phungduna leiramgani. Janu hiyai nudo onsinduna. Hiyai aisu chatlage. Hayeng amuk laage. Nang thoina khanjiluranu ko. Janu mamaga chatki. Hiyai no madi angaubigum oirakli. Nganba mama khoi chatkiba adudagi phambaduna hojik phawba phamduna leiri. Chawbi machada. Imagi nganba yam khawrangna. Ima kai hari. Chawthoigi mamada mu onsinduna. Ima bo makhoirumgi misingdo yam sawhobra. Hiyai nudo amukla roidra. Angaubasidi karigi laktani leibak macha daba imungni soidana pirakani khang. Icha kaisu khalun. Phana haiduna sunganba hiyai nuna mafam asida amuk lakani haiba thajadri. Hemba madi magi ka aduda thamoidagi haurakliba maichak nungsibi magi amadi imung asigi miyoisimgi khanbada gyan mangduna magi ka da taduna leiri. Bina machaga halakpada angaudi tumduna leiramli bina machada angau takini haina tapna. Janu, napasi haugalakdringai sidane chak amta loisilausilau. Mama macha ani changduna chak thongli Janu yam nungaitana. Ima, hiyai nuna cheliba nupado. Maga khangnaba nongma kaithilda thengnaba nupa adugi mayamba oiramali. Bina ngakna. Karino ni Janu nana hairisibo. Adubo oithokpa yabro. Nupa adusu karimata khangde haibro. Khangdaba mali. Aikhoisu karimata hana khanghodre. Nupa aduna hiyai tanabadi kuirabani. Ta hembado yam kaphawi hai. Is kamdongni adudi. Madi karigi cheluribano. Salan thoknaba taredana. Ina mathabalina sinba oiramali. Ngarang chakhobu chalusi hairaga. Imai bima. Kayada ngamliba angang no yenguni he. Adubune nupado yamna phai hainadi hainai ni he. Hoi, selsu yamna tanba kanbani. Hanadagi soi khoi maming mathamta hainadaba aduna khakidabani. Hiyai nugi matawdo ayengba ngamde. Ta hembaga makhoi ani yam nungsinabani. Nungsine haiduna hojikpu tokpa yaribro. Sese. Kapna adum laikhiba tabani. Aduna ne mi loinaba matamda. Yamna munna khalu. Karino haina ningthina yengadabani. Nupi haibase yamna lukraba. Khongthang ama hek soikibada. Punsi chupa ko o haiba yagadaba nate. Nupa haibasidi chamagi mapuni hainaribani. Isingda thangna yanbada mami tadabagumbani. Hojik mabu kanana laisabini hainadawri. Mana hana khangnaba nupa aduna lawbiyo haibasu yaro. Adugi mathakta mayambani magidi. Thamoi kairibase nakhoi khakta natra. Bina mama macha su hiyai nugi khanduna nuksa sor holi. Kanana waroidabagi kaploidabagi. Hiyai nu magi laibaki tungi khalubada. Anganba ayukni Jamuna jariba mayamdu sengduna loisili. Buddha Jamuna da. Mama, nachanupi hogatribro. Hogatri. Masina di karamna afaba mo oigani. Jamuna sauningna. Karino da. Kadaidagi mauno ichagamta piroi. Icha masana yade haisidi.
ꯑꯗꯨ ꯌꯥꯔꯣꯏ ꯃꯃꯥ. ꯇꯥꯕ ꯌꯥꯕ ꯋꯥ ꯅꯠꯇꯦꯅꯦ ꯃꯗꯣ. ꯑꯩ ꯃꯈꯣꯏꯒꯤ ꯑꯍꯜ ꯂꯃꯟ ꯑꯗꯨ ꯀꯧꯗꯨꯅ ꯂꯨꯍꯣꯡꯕꯒꯤ ꯃꯇꯝ ꯂꯦꯞꯂꯒꯦ ꯍꯥꯏꯅ ꯈꯜꯂꯤ. ꯀꯔꯤꯅꯣ ꯃꯈꯣꯏ ꯃꯄꯥ? ꯅꯆꯥꯅꯨꯄꯤ ꯑꯁꯤꯅ ꯅꯨꯄꯥ ꯑꯗꯨ ꯈꯪꯗꯦ ꯍꯥꯏꯔꯤꯃꯤ ꯅꯪꯕꯣ? ꯃꯗꯣ ꯇꯥꯕ ꯌꯥꯗꯕ ꯋꯥꯅꯤ. ꯃꯃꯥ ꯅꯪꯕꯨ ꯆꯦꯜꯂꯨꯔꯕ ꯃꯥꯅ ꯆꯦꯜꯂꯤꯕ ꯅꯨꯄꯥ ꯑꯗꯨ ꯃꯁꯛ ꯈꯪꯗꯦ ꯍꯥꯏꯕꯁꯤꯕꯨ ꯀꯅꯥꯅ ꯊꯥꯖꯒꯅꯤ? ꯃꯁꯛ ꯈꯪꯗꯗꯤ ꯀꯔꯤꯒꯤ ꯆꯦꯜꯂꯨꯔꯤꯕꯅꯣ? ꯅꯈꯣꯏ ꯅꯨꯄꯤꯒꯤ ꯍꯧꯅꯕꯤꯗꯣ ꯇꯧꯒꯅꯨ. ꯃꯁꯤ ꯄꯨꯝꯕꯁꯦ ꯃꯁꯤꯒꯤ ꯊꯥꯕꯂꯩ ꯍꯥꯏꯕꯤ ꯑꯁꯤꯅ ꯊꯣꯛꯍꯟꯕ ꯉꯥꯛꯇꯅꯤ. ꯑꯩ ꯃꯁꯝ ꯑꯗꯨ ꯐꯨꯔꯨꯒꯦꯗ. ꯏꯆꯥꯁꯦ ꯃꯥꯅ ꯃꯣꯏꯊꯦꯝ ꯇꯧꯗꯨꯅ ꯄꯨꯕꯤꯈꯤꯕꯅꯤ. ꯖꯃꯨꯅꯥ ꯄꯥꯏꯔꯝꯕ ꯁꯨꯝꯆꯤꯠ ꯑꯗꯨ ꯊꯥꯗꯔꯝꯂꯒ ꯆꯠꯀꯦ ꯇꯧꯏ. ꯕꯨꯙꯝ ꯃꯈꯨꯠ ꯑꯗꯨ ꯈꯠꯇꯨꯅ ꯍꯥꯏ ꯆꯪꯉꯣ ꯆꯪꯉꯧ ꯂꯥꯎꯅꯤ ꯅꯪꯕꯣ. ꯖꯃꯨꯅꯥ ꯆꯪꯂꯛꯇꯨꯅ ꯂꯦꯞꯇꯨꯅ ꯕꯨꯙ ꯃꯈꯥ ꯇꯥꯔꯛꯏ. ꯅꯪꯅ ꯍꯧꯖꯤꯛ ꯊꯥꯕꯂꯩ ꯐꯨꯔꯨꯔꯒ ꯅꯪꯒꯤ ꯅꯆꯥꯅꯨꯄꯤ ꯑꯁꯦ ꯆꯦꯜꯂꯨꯗꯦ ꯂꯩꯁꯥꯕꯤꯅꯤ ꯍꯥꯏꯕ ꯌꯥꯒꯗꯧꯔꯤꯕ꯭ꯔꯣ? ꯌꯦꯡꯉꯨ, ꯅꯨꯄꯤ ꯍꯥꯏꯕꯁꯤꯗꯤ ꯑꯍꯤꯡ ꯑꯃ ꯂꯦꯟꯈ꯭ꯔꯕꯗꯤ ꯂꯣꯏꯔꯦ. ꯅꯨꯄꯥ ꯑꯃꯠꯇꯅ ꯍꯟꯅ ꯌꯦꯡꯕꯤꯒꯗꯕ ꯅꯠꯇꯦ. ꯐꯅ ꯍꯥꯏꯗꯨꯅꯁꯨ नुपा हाइबसिदि अहिंग लेलुरबा नुपी अमत पामदबनि पामगे पामदसनु मसक खंगदब नुपादुद करमना इचाना लेरुगदौरिबनो मयुम पादसु तोक्सनु नुपा नोइने नुपीगी थमोय मसक खंगबनते हाय अमुक्ता तपथौ हौजिकने अवाबगे करिमता कानब पुरोय मागी लाइबक्ता असुमना तमलो हाइदुना थोक्लिबनि नुपादो यामना सुफाबा माले ngasai ta sumina wari sare aisu sauningambani adubu sauraga kaidawruni nangna na chanupi ado khara them mana yadaba thoklagasu ai makhogine ahal laman laknaba paw thakige buda machagi amadi jamunagi wa kari mata takhidre machagi thamoi su khangdana luhongnaba wa tup thoknarage haiba khankhre jamuna mana phana haiduna suma puroibana karisu taroi haiba khangduna sauna imungda changai Yaino mapana nganglibadu taduna lairami mama changlakpada ima pabungna hairibadu karino aisibu kemta nusidrabo aina hairibasini ai tasengna nupaduga khangnakiba leite imagi yaino ima khangi ichagi thamoi adubu hoji madugi matam henkre nupado thoina phatabasu nate leminaraga maraina nusina jarakchani kuirabani nana mathaba leina nupadugi maramdasu engonda haiba aina ne nangonda haidabani nate ima ai yumduda leiba ngam ima aina khangnajaba nupadugi mayambadu aina karamna leirudoino ai ngamoy ima jamuna machana hairikliba waduda swai lawi kari nanga khangnaba nupadugi mayambani haiba mane ima aikhoy asumna tawrakani khangludabana kana kana no amata hangnakidabani ima aina haisini ayumduda leiba ai sungongumoi haisini jamuna masu tawpham khangdre machagi mataw adu yengba ngamdre machabu kunsinbiduna yengoi imale sidi imana phanana basinga kaisu khangano nasado yam jokthana uri phamungda ningthina botharaga le imane nang babunga wari pumba sagi imana phanana ba loine singani imale sini jamuna machabu themjinbirai yainu masu mamagi wahai aduda jakliba thamoi adu khara makhaidi inthabagum tawri malem masida ima haiba asidagi hena machagi thamoi khangbiba machabu nungsibiba leiramlo chawbi macha singbu kausilai imung asida leiba mipum khuding ituktuk thaduna loinama leire ngasidi chawbi ngan bida yamna nungaitana hairei imagi ngan ba kaisu khalugan ichagi laibakta tamlambani haina khando ngan ba khumde adum tumile hembana mamada ima ngarang thilubadudha kaisu thudokpa tawraktaba natro tawrakte makhoigi ahal lamansing adunadi yamna phajana tawrei adubu nataima adunadi yamna sawhawi imana chalamdai changlubadasu kaptuna adum leiram wa khara ngangnakhibadi taki khangde kari thoklagadaba nganba mamittagi mapi adu laimaida taki hemba masu thingba ngamlakte adubu hembagi mahausagi saklonda maichak puraba thamoi adu losinduna nokningdaba minok ama noktuna as aikhoi ta chawsidi thawoina dubu asukphaba iyambada leijabadi maraibak thamba satpani kain nungaina thambi ge hairaga kem khalunu sima nungaina dum leitho itei masoidana yarakani ai khangi ima chak tum thong thoro ai phamdo ina chalagi horen aigi chak putharo nganba nongmada famda layu yadaba hembana hairakpaduda ingangai yare ai dum chaluragi nang imaga ningthina leiram yade
ꯍꯧꯖꯤꯛꯇꯤ ꯕꯣꯔꯀꯥꯏꯗ ꯑꯣꯏꯗꯧ ꯀꯨꯏꯗ꯭ꯔꯕꯅꯤꯅ ꯏꯕꯨꯡꯉꯣ ꯈꯔ ꯀꯦꯗꯅ ꯅꯥꯟꯗꯅ ꯂꯩ ꯅꯨꯄꯤ ꯍꯥꯏꯕꯁꯤꯗꯤꯅꯦ ꯃꯥꯒꯤ ꯅꯨꯄꯥꯅ ꯀꯦꯖꯕ ꯅꯥꯟꯖꯕꯗꯣ ꯃꯁꯨꯡ ꯃꯃꯥꯟꯅꯕꯤꯁꯤꯡꯒꯤ ꯃꯃꯥꯡꯗ ꯆꯥꯎꯊꯣꯛꯆꯕꯅꯤ ꯑꯗꯨꯅ ꯇꯥꯆꯧꯁꯨ ꯀꯨꯆꯨ ꯀꯨꯃꯦꯟꯒꯗꯣ ꯑꯩꯈꯣꯏꯗꯧꯅ ꯈꯪꯉꯤꯗꯅ ꯏꯃꯥ ꯑꯩ ꯆꯠꯂꯦꯀꯣ ꯏꯟꯖꯥꯡ ꯍꯥꯎꯅ ꯄꯨꯔꯛꯑꯣ ꯇꯥꯆꯧ ꯋꯥꯈꯜ ꯅꯨꯡꯉꯥꯏꯇꯕ ꯈꯟꯒꯅꯨꯀꯣ ꯃꯁꯛ ꯐꯖꯕꯤ ꯏꯇꯩꯃ ꯑꯃ ꯐꯪꯉꯒ ꯉꯥꯟꯕ ꯍꯦꯝꯕꯒꯤ ꯃꯈꯨꯠꯇ ꯌꯦꯠꯂꯤꯕ ꯁꯣꯛꯂꯤꯕ ꯑꯗꯨ ꯎꯔꯛꯇꯨꯅ ꯄꯥꯈꯠꯅ ꯍꯦꯝꯕ ꯅꯈꯨꯠꯇꯨꯗꯤ ꯀꯩꯗꯧꯔꯦ ꯍꯦꯝꯕ ꯅꯧꯐꯦꯠ ꯇꯧꯅ ꯉꯔꯥꯡ ꯉꯥ ꯁꯦꯝꯕꯗ ꯈꯔ ꯁꯣꯛꯈ꯭ꯔꯦ ꯌꯥꯝ ꯅꯠꯇꯦꯗ ꯑꯩꯅ ꯃꯍꯤꯛ ꯃꯇꯥꯏ ꯆꯪꯅꯤꯅ ꯌꯦꯠꯁꯤꯟꯕꯅꯤ ꯍꯩꯃꯥ ꯏꯕꯨꯡꯉꯣ ꯅꯪꯕꯨ ꯅꯤꯡꯊꯤꯅ ꯌꯦꯡꯕ ꯀꯩꯗꯧꯒꯦ ꯑꯁ ꯌꯥꯝ ꯁꯣꯛꯄ ꯅꯠꯇꯦ ꯃꯤꯃꯥ ꯑꯩ ꯆꯠꯂꯨꯈꯤꯒꯦꯀꯣ ꯁꯨꯝ ꯎꯪꯗꯨꯅ ꯂꯩꯔꯒ ꯀꯩꯝꯇ ꯀꯥꯟꯅꯔꯣꯏꯀꯣ ꯍꯦꯝꯕ ꯇꯧꯁꯤꯟꯅꯕ ꯃꯤꯅꯣꯛ ꯀꯌꯥ ꯅꯣꯛꯂꯝꯂꯒ ꯏꯃꯨꯡ ꯑꯗꯨꯗ ꯃꯩꯁꯥ ꯄꯨꯝꯕ ꯃꯥꯅ ꯄꯨꯗꯨꯅ ꯆꯠꯈꯤ ꯍꯦꯝꯕ ꯃꯥꯒꯤ ꯋꯥꯈꯜ ꯊꯃꯣꯏ ꯀꯅꯥꯅ ꯈꯪꯗꯨꯅꯤ ꯉꯥꯟꯕ ꯃꯃꯥꯗ ꯏꯃꯥ ꯑꯩ ꯆꯥꯎꯊꯣꯏꯒꯤ ꯃꯅꯥꯛꯇ ꯑꯝꯇ ꯆꯠꯂꯨꯈꯤꯒꯦ ꯉꯥꯟꯕ ꯅꯨꯡꯉꯥꯏꯇꯅ ꯊꯣꯛꯈꯤ ꯆꯥꯎꯕꯤ ꯑꯁꯥꯡꯕ ꯁꯣꯔ ꯑꯃ ꯍꯣꯟꯗꯨꯅ ꯑꯣꯟꯊꯣꯛꯄ ꯗꯁꯥ ꯍꯥꯏꯕꯗꯨꯅꯤꯗ ꯀꯗꯥꯏꯗꯒꯤ ꯈꯜꯂꯛꯂꯤꯕ ꯋꯥꯈꯜꯅꯣ ꯏꯃꯥꯒꯤ ꯏꯕꯨꯡꯉꯣ ꯅꯪꯕꯣ ꯆꯥꯎꯊꯣꯏꯒꯤ ꯃꯃꯥ ꯁꯪꯒꯣꯏꯗ ꯆꯦꯡꯈꯩꯗꯨꯅ ꯂꯩꯔꯝꯃꯤ ꯉꯥꯟꯕ ꯂꯥꯛꯄ ꯎꯕꯗ ꯉꯥꯟꯕ ꯅꯪ ꯂꯥꯛꯏꯕ꯭ꯔꯥ ꯑꯣꯏ ꯃꯥꯕꯣ ꯆꯥꯎꯊꯣꯏꯕꯨ ꯀꯥꯏꯗ ꯂꯩꯈꯤꯒꯦ ꯂꯩꯕ ꯅꯠꯇ꯭ꯔꯣ ꯂꯩꯕꯅꯤ ꯆꯪꯉꯣ ꯉꯥꯟꯕ ꯆꯪꯒꯦ ꯇꯧꯏ ꯉꯥꯟꯕ ꯑꯝꯇ ꯉꯥꯏꯈꯣꯅꯤ ꯅꯪꯕꯣ ꯉꯥꯟꯕ ꯀꯔꯤ ꯍꯥꯏꯔꯛꯄ ꯍꯥꯏꯅ ꯉꯥꯏꯗꯨꯅ ꯂꯩ ꯆꯥꯎꯊꯣꯏꯒꯤ ꯃꯃꯥ ꯃꯈꯥ ꯇꯥꯔꯛꯏ ꯉꯔꯥꯡꯒꯤ ꯅꯨꯄꯤ ꯃꯆꯥꯗꯨꯕꯨ ꯅꯪꯉꯣꯟꯗ ꯀꯔꯤ ꯍꯥꯏꯔꯝꯒꯦ ꯈꯪꯗꯦꯗ ꯏꯃꯥꯕꯨ ꯑꯐ ꯅꯨꯡꯉꯥꯏ ꯑꯝꯇ ꯍꯥꯏꯔꯝꯗꯦ ꯏꯁ ꯅꯪꯕꯨ ꯀꯔꯝ ꯇꯧꯔꯤꯅꯣꯕ ꯑꯣꯟꯊꯣꯛꯅ ꯃꯊꯥ ꯁꯥꯒꯗꯧꯔꯤꯗ ꯆꯪꯉꯣ ꯃꯥꯒꯤ ꯀꯥꯗ ꯂꯩꯍꯧꯕꯅꯤ ꯉꯥꯟꯕ ꯆꯪꯂꯛꯏ ꯆꯥꯎꯊꯣꯏ ꯉꯥꯟꯕ ꯎꯕꯗ ꯆꯪꯉꯣ ꯑꯩ ꯀꯥꯗ ꯑꯣꯏꯅ ꯐꯝꯃꯨꯔꯁꯤ ꯉꯥꯟꯕ ꯆꯥꯎꯊꯣꯏꯒꯤ ꯐꯃꯨꯡ ꯑꯗꯨꯗ ꯅꯨꯡꯉꯥꯏꯇꯅ ꯐꯝꯗꯨꯅ ꯂꯩ ꯆꯥꯎꯊꯣꯏꯅ ꯀꯩꯗꯧꯔꯒꯦ ꯅꯪꯕꯨ ꯅꯨꯡꯁꯨꯛ ꯅꯨꯡꯖꯥꯅꯔꯒ ꯂꯩꯗꯨꯕꯣ ꯆꯥꯎꯊꯣꯏ ꯑꯩꯅ ꯇꯧꯔꯨꯔꯤꯕ ꯊꯕꯛ ꯑꯁꯦ ꯈ꯭ꯋꯥꯏꯗꯒꯤ ꯑꯁꯣꯏꯕ ꯊꯕꯛ ꯑꯃ ꯑꯣꯏꯔꯝꯂꯦ ꯍꯣꯏ ꯑꯗꯨꯕꯨ ꯃꯥꯅ ꯀꯩ ꯍꯥꯏꯔꯝꯒꯦ ꯑꯩꯉꯣꯟꯗꯁꯨ ꯁꯨꯛꯂꯩ ꯂꯩꯔꯣꯏ ꯍꯥꯏꯔꯝꯃꯤ ꯑꯩꯅꯁꯨ ꯑꯣꯏꯒꯗꯕ ꯃꯥꯟꯗꯦ ꯑꯩꯅ ꯃꯥꯒꯤ ꯊꯃꯣꯏ ꯌꯥꯝꯅ ꯊꯨꯒꯥꯏꯈ꯭ꯔ ꯃꯥꯜꯂꯦ ꯃꯥ ꯁꯥꯎꯕ ꯐꯔꯛꯀꯗꯕ ꯃꯥꯟꯗꯦ ꯑꯗꯨꯅꯦ ꯑꯩꯅꯁꯨ ꯍꯥꯟꯅ ꯍꯥꯏꯗꯨꯅꯤ ꯑꯗꯨꯏ ꯅꯨꯄꯤꯗꯣ ꯃꯆꯤꯡ ꯃꯁꯣꯟ ꯑꯃ ꯏꯅꯥꯏ ꯀꯩꯅꯣꯝꯃ ꯇꯧꯋꯦꯅ ꯃꯤ ꯈ꯭ꯋꯥꯏ ꯅꯨꯄꯤꯗꯧꯅ ꯊꯣꯠ ꯂꯧꯖꯗꯦꯕ ꯑꯩꯗꯤ ꯍꯥꯟꯅꯗꯒꯤ ꯑꯗꯨꯝ ꯍꯥꯏꯖꯕꯅꯤ ꯉꯥꯟꯕ ꯃꯥꯁꯨ ꯐꯔꯕꯁꯨ ꯐꯠꯇ꯭ꯔꯕꯁꯨ ꯃꯥꯒꯤ ꯅꯨꯄꯤ ꯍꯥꯏꯕꯗꯨ ꯑꯣꯏꯈ꯭ꯔꯕꯅꯤ ꯑꯗꯨꯅ ꯍꯤꯌꯥꯏꯕꯨ ꯑꯗꯨꯝꯅ ꯍꯥꯏꯕꯗꯨ ꯅꯨꯡꯉꯥꯏꯖꯗꯦ ꯉꯥꯟꯕ ꯇꯞꯅ ꯃꯥꯅ ꯃꯔꯨ ꯑꯣꯏꯅ ꯁꯥꯎꯔꯤꯁꯦ ꯏꯇꯩꯃ ꯊꯥꯕꯂꯩ ꯑꯩꯈꯣꯏꯅ ꯅꯝꯊꯥꯛ ꯇꯧꯗꯨꯅ ꯃꯥꯕꯨ ꯆꯦꯜꯂꯨꯕ ꯑꯁꯤꯅꯤ ꯈ꯭ꯋꯥꯏꯗꯒꯤ ꯁꯣꯏꯕꯅꯤ ꯑꯩꯁꯨ ꯏꯇꯩꯃꯅ ꯍꯥꯏꯖꯤꯜꯂꯛꯄ ꯑꯗꯨꯗ ꯀꯩꯝꯇ ꯈꯟꯊꯍꯧꯗ꯭ꯔꯦ ꯉꯥꯟꯕꯒꯤ ꯅꯨꯡꯉꯥꯏꯇꯕ ꯃꯇꯧ ꯑꯗꯨꯗ ꯆꯥꯎꯊꯣꯏꯁꯨ ꯅꯨꯡꯉꯥꯏꯖꯔꯛꯇꯦ ꯐꯔꯦꯁꯦ ꯊꯣꯏꯅ ꯈꯟꯖꯤꯜꯂꯨꯔꯅꯨ ꯃꯥꯏꯅ ꯌꯥꯖꯔꯛꯆꯅꯤ ꯃꯥꯁꯨ ꯑꯉꯥꯡꯃꯛꯇꯤ ꯅꯠꯇꯦꯗꯅ ꯋꯥꯈꯜ ꯃꯥꯏꯅ ꯇꯥꯖꯔꯛꯆꯅꯤ ꯅꯪꯅ ꯃꯥꯕꯨ ꯑꯗꯨꯛ ꯄꯥꯝꯖꯩ ꯅꯨꯡꯁꯤꯖꯩ ꯍꯥꯏꯕꯗꯣ ꯃꯥꯁꯨ ꯈꯪꯉꯝꯒꯅꯤꯗꯅ ꯆꯥꯎꯊꯣꯏ ꯉꯥꯟꯕꯕꯨ ꯊꯦꯝꯖꯤꯟꯕꯤꯔꯛꯏ ꯍꯥꯏꯅꯩ ꯍꯥꯏꯕꯒꯤ ꯋꯥꯅꯤ ꯉꯥꯟꯕ ꯍꯤꯌꯥꯏꯅꯨꯅ ꯁꯨꯡꯌꯥ ꯌꯥꯔꯛꯂꯣꯏ ꯍꯥꯏꯕ ꯑꯗꯨꯝ ꯈꯜꯂꯤ ꯍꯥꯏꯅ ꯅꯨꯃꯤꯠ ꯈꯔ ꯍꯧꯖꯤꯟꯈ꯭ꯔꯦ ꯍꯤꯌꯥꯏꯅꯨ ꯃꯥꯁꯨ ꯃꯄꯥꯜ ꯊꯣꯛꯈꯤꯗ꯭ꯔꯦ ꯍꯦꯝꯕ ꯆꯅꯨꯒꯤ ꯃꯅꯥꯛꯇ ꯂꯥꯛꯏ ꯆꯅꯨꯒꯤ ꯊꯣꯡꯒꯥꯜꯗ ꯉꯥꯏꯍꯥꯛ ꯉꯥꯏꯗꯨꯅ ꯂꯩ ꯑꯗꯨꯕꯨ ꯆꯅꯨꯁꯨ ꯊꯣꯛꯂꯛꯇꯦ ꯂꯝꯕꯤꯗ ꯑꯉꯥꯡ ꯑꯃ ꯆꯠꯄ ꯎꯔꯗꯨꯅ ꯍꯦꯝꯕ ꯆꯪꯁꯤꯟꯗꯨꯅ ꯑꯕꯦꯝꯃ ꯅꯣꯏ ꯁꯤꯗꯒꯤ ꯆꯦꯆꯦ ꯆꯅꯨꯗꯣ ꯈꯪꯕ꯭ꯔꯥ ꯑꯉꯥꯡ ꯑꯗꯨ ꯏꯉꯛ ꯉꯛꯅ ꯌꯦꯡꯗꯨꯅ ꯃꯉꯛ ꯅꯣꯝꯗꯨꯅ ꯈꯪꯉꯤ ꯍꯥꯏꯔꯛꯏ ꯑꯗꯨꯗꯅꯦ ꯇꯥ ꯍꯦꯝꯕꯅ ꯉꯥꯏꯍꯧꯏ ꯍꯥꯏꯗꯨꯅ ꯅꯪ ꯑꯝꯇ ꯀꯧꯊꯣꯛꯄꯤꯔꯨꯒꯦꯔꯥ ꯑꯩꯅꯦ ꯅꯪꯒꯤ ꯑꯆꯥꯄꯣꯠ ꯂꯩꯅꯅꯕ ꯁꯦꯜ ꯄꯤꯒꯦꯕ ꯑꯗꯨꯗꯤ ꯁꯦꯜ ꯍꯥꯟꯅ ꯄꯤꯌꯨ ꯍꯦꯝꯕ ꯐꯨꯔꯤꯈꯥꯎꯗꯒꯤ ꯂꯨꯄꯥ ꯆꯞꯄꯤ ꯑꯃ ꯂꯧꯗꯨꯅ ꯁꯦ ꯈꯔ ꯊꯨꯅ ꯊꯣꯛꯂꯛꯑꯣ ꯍꯥꯏꯌꯨꯀꯣ ꯑꯉꯥꯡ ꯑꯗꯨ ꯍꯔꯥꯎꯅ ꯆꯦꯟꯁꯤꯟꯈꯤ ꯆꯦ ꯆꯅꯨ ꯆꯅꯨ ꯑꯗꯨ ꯁꯤꯡꯂꯧꯁꯤꯜꯂꯝꯕꯗꯒꯤ ꯍꯩꯃꯥ ꯕꯦꯝꯕꯦꯝ ꯀꯩꯗꯧꯔꯦ ꯑꯗꯨꯕꯨꯔꯣ ꯊꯣꯡꯒꯥꯟꯗ ꯇꯥ ꯍꯦꯝꯕꯅ ꯑꯝꯇ ꯊꯣꯔꯛꯑꯣ ꯍꯥꯏꯌꯦ ꯆꯅꯨ ꯅꯨꯡꯉꯥꯏꯇꯅ ꯀꯔꯤ ꯇꯥ ꯍꯦꯝꯕ ꯊꯨꯅ ꯊꯣꯔꯛꯑꯣ ꯍꯥꯏꯔꯛꯄꯅꯤꯀꯣ ꯑꯁꯤ ꯍꯥꯏꯔꯝꯂꯒ ꯕꯦꯝꯕꯦꯝꯗꯨ ꯆꯦꯟꯈ꯭ꯔꯦ ꯆꯅꯨꯅ ꯁꯦꯡꯗꯨ ꯄꯨꯁꯤꯜꯂꯝꯂꯒ ꯌꯥꯝꯅ ꯇꯟꯅ ꯊꯣꯛꯂꯛꯏ ꯍꯦꯝꯕ ꯆꯅꯨ ꯎꯕꯗ ꯆꯪꯁꯤꯜꯂꯛꯏ ꯆꯅꯨ ꯍꯦꯝꯕꯗ ꯇꯥ ꯍꯦꯝꯕ ꯌꯥꯝ ꯈꯧꯔꯥꯡꯅ ꯆꯅꯨ ꯆꯠꯂꯣ ꯍꯤꯌꯥꯏꯅꯨꯝꯗ ꯀꯧꯊꯣꯛꯄꯤꯔꯣ ꯆꯠꯂꯣ ꯆꯅꯨ ꯆꯤꯡꯅꯅ ꯇꯥ ꯍꯦꯝꯕ ꯀꯩ ꯂꯩꯔꯒꯦ ꯄꯥꯕꯨꯡ ꯂꯩꯔꯝꯗꯧ ꯃꯥꯜꯂꯤ ꯆꯠꯂꯣ ꯑꯩ ꯃꯥꯒ ꯋꯥꯔꯤ ꯁꯥꯒꯗꯕ ꯌꯥꯝ ꯂꯩ ꯆꯅꯨ ꯅꯪ ꯇꯥ ꯍꯦꯝꯕꯁꯦ ꯑꯉꯥꯎꯕ ꯍꯥꯏꯕꯗꯨ ꯑꯣꯏ ꯅꯪ ꯃꯥꯕꯨ ꯑꯝꯇ ꯀꯧꯊꯣꯛꯄꯤꯔꯣꯕ
Chanu makha amuk taramda Hiyainu kobu chatki. Hiyainu fi thuptuna lairami Chanu changlaktuna yam nungaitana. Hiyai, kaidawre Chanu? Hiyai, Chanu wadi ngangda Hiyainu tamakawi. Hiyainu yam khangningna. Chanu, kaidawrage? Nangna hainingido hayu. Hiyainu, ta hemba. Makha taba nang jingay da Hiyainu na. Kari, ta hemba, makai lehoge. Aikhoiram da lehowe. Hiyainu pairamba pidu thadaramduna hoi mai hairamdana thuna chenki. Chanu bu tanarai. Hemba, Hiyainu chalakpadu ubada mitkuptana yengduna lay. Hiyainu masu hemba bu ngaihak yengduna. Hemba khanghaudana. Hiyainu chalai hemba wakal tarakpagum. Tarakliba mapidu taithokduna laithoki. Hiyainu thanglamba khongthang adu chap lepki. Hiyai machinda thak nikpa makai hemba bu matat oina kaurai. Ta hemba. Hemba tarakliba mapi adu taraktanaba phanakana khangzanduna laithoi. Itaima. Hiyai hembagi mingaudu tabada hik thamoi phauna kablai. Hemba tawfam khangde mapidu taraktanaba haiduna akoibadu koyeng yengi. Aduga tabna. Hiyainu, ai wa hage haiduna lakpani. Aina haigadoriba wase nang yadabasu tawgunu. Hiyainu hairakadoriba wa adu khangladuna. Yari hairakanu. Ai nangna haigadaba wa adu khangi. Ai wafamada yabasu ongamai. Nate Hiyainu, ai hojiksu haizari. Nangna ibu tasengna nushiba mak oiragadi aina haibase nang yafam thoi. Aibu na khoidang mau oina laaga noigi da chawdu luhongbase yaro sinadra. Mane wafam adugini aina nafamda nijage haina lakliba. Hiyai warauna mitki piga loinana. Ta hemba, karigumba aina luhongbase yadragana aina di nangbu nushide haina khangani hairi. Ta hemba di aibu nushibiraga. Aibu migi mafamda sinaba ngamgadoribase. Ta hembana ai nusi haikibadaini. Ai yaudana ta hemba hingba ngamloi haikiba natra. Nushide. Ai nangbu suknung nushide. Aina nangbu nushiba sabane. Ai ngamoi. Ai luhongba yaba sukngam ngamoi ta hemba. Hiyai ngaihak kaptuna lairuraga makha tarai. Pare. Nangna aibusu nushibidre. Aibu minambani haibadusu ai yaragi. Nangna aigi damak lepiba ngamoi haibasu ai khangi. Adubu ai luhongbase sukam ngamoi. Punsi ase leikha tana mangge haibasu mangjakhisanu. Aina na khoida leibagi jaina khangadabagi saruk. Miyam masina aibu ubada tinsituna ngangnabaduna hina pai. Aibu luhongwa haiba wahai adudi haibiganu ta heba. Pari. Nangsu nangi apambadu hairi. Aisu haigi. Aigi ta chawamadi imanatana kanamta aigini haibada leite. Ngasi phawbada aigini haibada makoina karimata wala lakte. Makoigi laman yamna tole. Thajangnu luhongba kaiduna miyam mangda ikai piru khumbado. Ai yengba ngamoi. Aduna ai ithanda sijagani. Karigumba nangna luhongbase yadragadi. Nangsu aigi thawai yaudraba hakchang ado naningtamda yengu. Ase hairamnaga hemba kaptuna chatki. Hiyainu hembagi matau wahaidu taba ngamdraduna kaptuna laimaida phamtharei. Chanu chensili chanu kaptuna. Hiyainu se nangbu wakhalamda tawu. Hiyainu wadi ngangde hiki kablai. Chanu wahai se khakta thoglai. Chanu pakhatpa amasu yaurei. Se sodomta chaningtana holo. Chanu ta hembana luhongbase haraktrabadi magi asiba hakchangdo aibu yengo hairami. Aibu kaidau haibano Chanu. Hiyainu hena kablai. Chanu masu Hiyainu ki mataw ado yengba ngamdre. Chanu bu konsinduna. Se yumda changsi. Mina uraga kainoma khankiba tare. Chanu aina yumda mahalaina karamna leirudoino. Aigi ipamda thoglisibu kaino. Aina kanada kari lalubagino Chanu. Ai khangba ngamdre. Nang sumda hayo. Ai kaidau haibano. Hiyainu gi awaba karimu hairuni wahai laite. Sangsargi awaba pumba magi kokthakta namtharei. Hiyainu lambi laite. Mapabong nasu luhongnabagi walipnanaba sinkre. Hiyainu mapau kananasu takhidre. Buda nganba khogi mi tharaktuna luhongbagi walipnare nganba mama macha kari hairakpa haina matha sana yumyaiduda phamduna lai.
ꯉꯥꯟꯕꯅ "ꯏꯃꯥ, ꯀꯔꯤꯒꯨꯝꯕ ꯌꯥꯔꯛꯇ꯭ꯔꯕꯗꯤ ꯀꯝꯗꯧꯅꯤ? ꯑꯩꯅ ꯑꯗꯨꯛ ꯐꯠꯇꯕ ꯊꯕꯛ ꯑꯃ ꯇꯧꯔꯨꯔꯤꯕꯁꯤꯕꯨ ꯀꯩꯒꯤꯅꯣ? ꯏꯃꯥ, ꯅꯆꯥꯕꯨ ꯉꯥꯛꯄꯤꯌꯨꯀꯣ." ꯅꯆꯥ ꯋꯥꯈꯜ ꯊꯦꯟꯈ꯭ꯔꯦ ꯃꯇꯝ ꯄꯨꯝꯕꯗ ꯏꯃꯥꯇꯕꯨ ꯅꯨꯡꯉꯥꯏꯍꯟꯒꯦ ꯍꯥꯏꯅ ꯉꯁꯤ ꯐꯥꯎꯕ ꯂꯥꯏꯅꯤꯡ ꯑꯣꯏꯗꯨꯅ ꯂꯥꯛꯄꯅꯤ. ꯑꯗꯨꯕꯨ ꯅꯆꯥꯒꯤ ꯈꯟꯊꯕ ꯉꯝꯗꯕ ꯃꯤꯀꯨꯞ ꯑꯃꯅ ꯏꯃꯥꯒꯤ ꯃꯤꯠꯀꯤ ꯄꯤ ꯀꯪꯂꯨꯔꯅꯨ ꯍꯥꯏꯅ ꯊꯣꯛꯈ꯭ꯔꯤ. ꯆꯥꯎꯕꯤ ꯃꯄꯤ ꯇꯥꯔꯛꯏ. "ꯁꯦ ꯑꯃꯨꯛꯇ ꯇꯞꯊꯈꯣ. ꯏꯆꯥ ꯂꯥꯟꯗꯦ. ꯏꯃꯥꯅ ꯏꯆꯥꯒꯤꯗꯃꯛ ꯄꯨꯝꯅꯃꯛ ꯃꯥꯌꯣꯛꯅꯒꯅꯤ. ꯅꯪ ꯃꯥ ꯃꯈꯣꯏꯁꯨ ꯂꯥꯛꯂꯅꯤ. ꯑꯗꯨꯒꯅꯦ ꯀꯔꯤ ꯍꯥꯏꯔꯛꯄ ꯍꯥꯏꯕꯗꯣ ꯌꯦꯡꯉꯁꯤ." ꯍꯥꯏꯅ ꯍꯤꯌꯥꯏ ꯍꯣꯏꯗ ꯆꯠꯈꯤꯕ ꯑꯍꯜꯁꯤꯡꯗꯨ ꯍꯜꯂꯛꯂꯦ. ꯆꯥꯎꯕꯤ ꯃꯃꯥ ꯃꯆꯥ ꯊꯣꯛꯂꯛꯇꯨꯅ "ꯗꯥꯗꯥ, ꯁꯣꯝꯗ ꯉꯥꯛꯇ ꯐꯝꯕꯤꯌꯨ." ꯑꯍꯜꯁꯤꯡꯗꯨ ꯐꯝꯗꯨꯅ ꯑꯣꯟꯊꯣꯛꯅ ꯂꯩꯕꯥꯛ ꯃꯆꯥ ꯇꯥꯈ꯭ꯔꯦ. ꯃꯄꯥꯗꯣ ꯉꯥꯏꯁꯦꯟ ꯑꯣꯏꯕꯗ ꯌꯥꯝꯅ ꯅꯨꯡꯉꯥꯏꯒꯅꯤ. ꯉꯥꯟꯕ, ꯀꯩꯁꯨ ꯋꯥꯔꯨꯔꯅꯨ. ꯂꯨꯍꯣꯡꯕꯗ ꯇꯥꯔꯦꯗꯅ." ꯉꯥꯟꯕ ꯋꯥꯐꯝꯗꯨ ꯇꯥꯕꯗ ꯅꯤꯡꯕ ꯀꯥꯏꯔꯨꯔꯕ ꯑꯋꯥꯕꯅ ꯊꯜꯂꯕ ꯃꯥꯏꯊꯣꯡ ꯑꯗꯨ ꯈꯪꯍꯧꯗꯅ ꯃꯤꯅꯣꯛ ꯑꯃ ꯇꯝꯂꯛꯈꯤ. ꯆꯥꯎꯕꯤ ꯍꯔꯥꯎꯅ "ꯗꯥꯗꯥ, ꯑꯁꯦꯡꯕꯔꯣ ꯍꯥꯏꯔꯤꯁꯤꯕꯣ?" "ꯁꯦꯡꯉꯦ. ꯂꯝꯇꯥꯒꯤ 14ꯅꯤ ꯄꯥꯟꯕ ꯅꯨꯃꯤꯠꯇ ꯇꯥꯔꯦ. ꯃꯧꯗꯨꯒ ꯑꯩꯈꯣꯏ ꯉꯥꯟꯕꯒꯗꯤ ꯑꯣꯟꯊꯣꯛꯅꯕꯨ ꯆꯥꯅꯔꯝꯈ꯭ꯔꯦꯅꯦ. ꯐꯔꯦ. ꯏꯁ, ꯅꯨꯡꯉꯥꯏꯔꯦꯗ. ꯅꯨꯄꯤ ꯃꯆꯥꯒꯤ ꯃꯑꯣꯡꯗꯨꯗ ꯑꯩꯈꯣꯏꯗꯤ ꯀꯌꯥ ꯋꯥꯔꯨꯔꯦ." "ꯑꯗꯨꯝ ꯁꯥꯎꯖꯔꯤꯕ ꯍꯥꯏꯕꯗꯨꯅꯤꯗ. ꯅꯨꯄꯤ ꯍꯥꯏꯕꯁꯤꯗꯤ ꯑꯗꯨꯝꯅ ꯇꯧꯔꯒ ꯃꯈꯣꯏꯒꯤ ꯃꯒꯨꯜ ꯍꯦꯟꯒꯠꯂꯤꯕꯅꯤ. ꯆꯦꯜꯂꯨꯕ ꯅꯨꯄꯤ ꯑꯃꯅ ꯁꯥꯎꯗꯅ ꯀꯌꯥꯝ ꯀꯨꯏꯅ ꯁꯥꯎꯒꯅꯤ?" ꯍꯦꯝꯕ ꯊꯣꯛꯂꯛꯏ. ꯑꯗꯨꯒ ꯍꯔꯥꯎꯅ "ꯃꯥꯃꯥ, ꯂꯨꯍꯣꯡꯕ ꯌꯥꯔꯛꯑꯕꯣ?" "ꯌꯥꯔꯦ. ꯅꯪ ꯇꯥꯆꯧꯗꯤ ꯂꯥꯏꯕꯛ ꯌꯥꯝꯅ ꯐꯔꯦ. ꯅꯨꯄꯤ ꯃꯆꯥ ꯑꯗꯨꯅ ꯃꯁꯛꯅ ꯃꯔꯣꯜ ꯑꯃ ꯐꯖꯔꯤꯕ, ꯃꯁꯝ ꯑꯁꯥꯡꯕ ꯑꯗꯨꯅꯒ ꯊꯥꯗꯣꯛꯂꯒ ꯆꯥꯒ ꯄꯨꯊꯣꯔꯛꯄꯗꯨꯗꯤ ꯀꯌꯥꯗ ꯅꯨꯡꯁꯤꯔꯨꯔꯦ. ꯑꯩꯈꯣꯏꯒꯤ ꯃꯤ ꯑꯣꯏꯗꯧ ꯇꯧꯔꯤꯔ ꯈꯪꯗꯦ. ꯑꯣꯟꯊꯣꯛꯅ ꯅꯨꯡꯁꯤꯈ꯭ꯔꯦ." ꯍꯦꯝꯕ ꯃꯥꯗꯤ ꯍꯥꯏꯔꯛꯂꯤꯕ ꯋꯥꯍꯩ ꯈꯨꯗꯤꯡ ꯊꯃꯣꯏꯗ ꯆꯩꯅꯥ ꯐꯥꯎꯕ ꯇꯥꯁꯣꯅ ꯊꯤꯟꯕꯒꯨꯝꯅ ꯐꯥꯎꯔꯛꯏ. ꯍꯦꯝꯕ ꯆꯩꯅꯥꯗꯨ ꯂꯣꯠꯁꯤꯟꯗꯨꯅ "ꯃꯥꯃꯥ, ꯀꯔꯝ ꯀꯥꯟꯗ ꯇꯥꯔꯒꯦ?" "ꯂꯥꯛꯂꯤꯕ ꯂꯝꯇꯥꯒꯤ 14ꯅꯤ ꯄꯥꯟꯕꯗ ꯇꯥꯔꯦ." ꯃꯇꯝꯁꯨ ꯌꯥꯝꯅ ꯅꯨꯡꯉꯥꯏꯕ ꯃꯇꯝꯅꯤ. ꯍꯦꯝꯕ ꯃꯊꯟꯇ "ꯀꯔꯤ? ꯂꯝꯇꯥꯒꯤ 14ꯅꯤ ꯄꯥꯟꯕ?" ꯍꯦꯝꯕ ꯃꯃꯤꯠ ꯏꯔꯥ ꯆꯦꯜꯂꯛꯏ. ꯍꯦꯝꯕ ꯍꯔꯥꯎꯕ ꯁꯥꯗꯨꯅ ꯉꯥꯟꯕꯒꯤ ꯃꯅꯤꯡꯂꯣꯝꯗꯒꯤ ꯃꯌꯥꯝꯕꯕꯨ ꯀꯣꯜꯂꯛꯏ. ꯑꯗꯨꯒ "ꯑꯩꯅ ꯍꯥꯏꯗ꯭ꯔꯣ ꯁꯣꯏ ꯌꯥꯔꯛꯀꯅꯤꯅ. ꯑꯩꯈꯣꯏ ꯇꯥꯆꯧ ꯑꯁꯨꯛ ꯐꯔꯤꯁꯤꯕꯨ. ꯑꯩꯈꯣꯏ ꯇꯥꯆꯧꯗ ꯃꯥꯅ ꯂꯩꯖꯕꯗꯤ ꯃꯔꯥꯏꯕꯛ ꯊꯝꯕꯥꯜ ꯁꯥꯠꯄꯒꯨꯝꯕꯅꯤ." "ꯃꯥꯅꯤ. ꯅꯪꯁꯨ ꯃꯁꯛ ꯐꯖꯕꯤ ꯅꯨꯄꯤ ꯐꯪꯅꯅꯕ ꯅꯪ ꯇꯥꯆꯧꯒꯨꯝꯅ ꯇꯧꯀꯣ. ꯑꯩꯈꯣꯏꯒꯤꯗꯤ ꯁꯤꯗꯒꯤ ꯍꯦꯟꯕꯅꯤꯗ ꯃꯥꯃꯥ." ꯆꯥꯎꯕꯤ ꯍꯔꯥꯎꯅ ꯃꯆꯥꯗ ꯍꯥꯏꯔꯛꯏ. "ꯃꯥꯅꯤ. ꯏꯆꯥꯅ ꯍꯦꯟꯗꯣꯔꯤꯕꯅꯤ. ꯅꯪ ꯇꯥꯆꯧ ꯍꯦꯛ ꯂꯣꯏꯕꯒ ꯏꯆꯥꯒꯤꯁꯨ ꯍꯣꯡꯕꯤꯔꯗꯕꯅꯤ." ꯍꯦꯝꯕ ꯃꯌꯥꯝꯕꯕꯨ ꯊꯥꯗꯣꯛꯇꯨꯅ "ꯍꯣꯏꯗ, ꯑꯩꯈꯣꯏ ꯀꯩꯝꯇ ꯍꯥꯏꯖꯗꯦ." ꯑꯁꯤ ꯍꯥꯏꯔꯒ ꯊꯣꯛꯈꯤ. ꯉꯥꯟꯕꯅ ꯂꯥꯎꯔꯛꯏ. "ꯀꯥꯏꯗꯅꯣ? ꯀꯥꯏ ꯆꯠꯂꯤꯅꯣ?" "ꯐꯥꯝꯗ. ꯅꯪꯗꯤ ꯀꯨꯆꯨ ꯂꯣꯛꯑꯒ ꯂꯩꯔꯣ. ꯂꯨꯍꯣꯡꯕ ꯀꯨꯏꯗ꯭ꯔꯦ." ꯑꯁꯤ ꯍꯥꯏꯔꯝꯂꯒ ꯍꯦꯝꯕ ꯊꯣꯛꯂꯛꯏ. ꯍꯦꯝꯕꯒꯤ ꯁꯤꯟꯊꯔꯛꯂꯤꯕ ꯄꯤ ꯑꯗꯨ ꯀꯅꯥꯅꯁꯨ ꯎꯈꯤꯗ꯭ꯔꯦ. ꯍꯦꯝꯕ ꯊꯃꯣꯏ ꯑꯗꯨꯗ ꯐꯥꯎꯔꯛꯂꯤꯕ ꯃꯩꯆꯥꯛ, ꯑꯋꯥꯕꯗꯨ ꯀꯅꯥꯗꯁꯨ ꯎꯠꯅꯤꯡꯗꯦ. ꯑꯗꯨꯅ ꯐꯥꯝꯗ ꯆꯠꯇꯨꯅ ꯃꯊꯟꯇ ꯊꯃꯣꯏ ꯄꯦꯟꯅ ꯍꯦꯛ ꯀꯞꯆꯩ. ꯍꯥꯏꯅ ꯂꯨꯍꯣꯡꯕꯒꯤ ꯃꯇꯝꯁꯨ ꯅꯛꯁꯤꯜꯂꯛꯂꯤ. ꯍꯤꯌꯥꯏꯅꯨ ꯊꯃꯣꯏꯁꯨ ꯅꯣꯡꯃꯒꯤ ꯆꯥꯛꯄ ꯂꯨꯝꯊꯔꯛꯄ ꯍꯦꯜꯂꯛꯏ. ꯍꯤꯌꯥꯏꯅꯨ ꯀꯞꯇꯨꯅ ꯍꯤꯞꯇꯨꯅ ꯂꯩ. ꯖꯃꯨꯅꯥ ꯆꯪꯂꯛꯇꯨꯅ ꯃꯆꯥꯒꯤ ꯅꯥꯛꯇ ꯐꯝꯗꯨꯅ ꯍꯥꯏꯔꯛꯏ. "ꯏꯃꯥꯒꯤ ꯍꯤꯌꯥꯏ, ꯍꯧꯒꯠꯂꯨꯅꯦ ꯅꯪꯕꯣ. ꯏꯆꯥꯅ ꯑꯁꯨꯝꯅ ꯇꯧꯔꯒ ꯏꯃꯥꯅ ꯀꯔꯝꯅ ꯅꯨꯡꯉꯥꯏꯅ ꯂꯩꯒꯗꯣꯏꯅꯣ? ꯍꯧꯒꯠꯂꯨ." "ꯏꯃꯥꯈꯣꯏꯅ ꯂꯥꯡꯂꯤꯕ ꯄꯣꯠ ꯆꯩ ꯃꯌꯥꯝꯁꯦ ꯎꯔꯒ ꯅꯆꯥ ꯄꯣꯊꯥꯐꯝ ꯈꯪꯗꯦ. ꯅꯆꯥ ꯌꯥꯝ ꯋꯥꯔꯦ." "ꯌꯥꯗꯦ. ꯃꯗꯨ ꯌꯥꯗꯦ. ꯅꯁꯥꯗꯣ ꯁꯣꯛꯆꯤꯟꯈ꯭ꯔꯅꯤ. ꯑꯗꯨꯝꯅ ꯀꯞꯇꯨꯅ ꯂꯩꯔꯕꯗꯤ. ꯂꯨꯍꯣꯡꯕꯒꯤ ꯃꯇꯝꯗꯤ ꯁꯨꯝ ꯅꯛꯁꯤꯜꯂꯛꯂꯦ. ꯏꯃꯥꯒ ꯅꯅꯦ ꯈꯣꯏꯗ ꯆꯠꯂꯨꯁꯤ. ꯏꯆꯥꯒꯤ ꯐꯅꯦꯛ ꯂꯧꯔꯨꯁꯤ. ꯏꯆꯥꯒꯤ ꯑꯄꯥꯝꯕ ꯈꯜꯂꯨꯁꯤ ꯏꯃꯥꯒ." "ꯏꯃꯥ, ꯑꯩ ꯀꯩꯁꯨ ꯄꯥꯝꯗꯦ. ꯏꯃꯥꯈꯣꯏꯅ ꯍꯥꯞꯂꯤꯕ ꯈꯔꯁꯤꯅ ꯑꯩꯒꯤ ꯑꯄꯥꯝꯕ ꯑꯣꯏꯔꯒꯦ." ꯖꯃꯨꯅꯥꯁꯨ ꯃꯆꯥꯒꯤ ꯑꯋꯥꯕ ꯈꯪꯏ. ꯃꯇꯧ ꯑꯗꯨ ꯌꯦꯡꯕ ꯉꯝꯗꯦ, ꯀꯞꯂꯛꯏ. ꯃꯆꯥ ꯆꯠꯈꯤꯒꯗꯧꯔꯦ ꯈꯟꯗꯨꯅ ꯃꯕꯨꯛꯅꯤꯡ ꯅꯧꯔꯤꯕ ꯑꯁꯤꯒꯤ ꯃꯊꯛꯇ ꯃꯆꯥꯅ ꯀꯞꯇꯨꯅ ꯂꯩꯕ ꯑꯁꯤꯅ ꯍꯦꯟꯅ ꯋꯥꯕ ꯑꯣꯏꯔꯤ. "ꯏꯃꯥ, ꯑꯩꯅ ꯃꯥꯁꯨ ꯂꯩꯅ ꯀꯔꯝꯅ ꯌꯨꯝꯗꯨꯗ ꯃꯧ ꯑꯣꯏꯔꯨꯒꯗꯧꯔꯤꯕꯅꯣ? ꯑꯩ ꯃꯥꯒꯤ ꯃꯥꯡꯗ ꯂꯦꯞꯄ ꯉꯝꯃꯣꯏ. ꯄꯥꯕꯨꯡꯗ ꯍꯥꯏꯔꯒ ꯂꯨꯍꯣꯡꯕꯁꯦ ꯑꯝꯇ ꯇꯣꯛꯍꯟꯕꯤꯌꯨꯕ ꯏꯃꯥ. ꯅꯆꯥ ꯏꯃꯥꯒꯤ ꯅꯥꯛꯇ ꯑꯗꯨꯝ ꯂꯩꯖꯔꯒꯦ ꯏꯃꯥ." "ꯏꯃꯥꯒꯤ ꯍꯤꯌꯥꯏꯅꯨ, ꯏꯃꯥꯕꯨ ꯀꯔꯤ ꯄꯥꯎꯈꯨꯝ ꯄꯤꯌꯨ ꯍꯥꯏꯕꯒꯦ? ꯏꯆꯥꯅ ꯑꯁꯨꯝꯅ ꯇꯧꯕ ꯎꯔꯒ ꯏꯃꯥꯒꯤ ꯊꯃꯣꯏꯁꯤ ꯄꯨꯕ ꯉꯝꯗꯦꯅꯦ." ꯃꯃꯥ ꯃꯆꯥ ꯀꯞꯃꯤꯟꯅꯗꯨꯅ ꯉꯥꯏꯍꯥꯛ ꯂꯩ. ꯖꯃꯨꯅꯥ ꯃꯆꯥꯗ ꯍꯥꯏꯔꯛꯏ.
ꯌꯦꯡꯉꯣꯏ ꯅꯨꯄꯤ ꯍꯥꯏꯕꯁꯤꯗꯤ ꯑꯍꯤꯡ ꯑꯃ ꯂꯦꯟꯈ꯭ꯔꯕꯗꯤ ꯂꯣꯏꯔꯦ ꯏꯆꯥꯅ ꯌꯨꯝꯁꯤꯗ ꯂꯩꯔꯒ ꯂꯩꯀꯥꯏꯁꯤꯒꯤ ꯃꯤꯅ ꯏꯆꯥꯕꯨ ꯆꯤꯡꯊꯣꯛꯇꯨꯅ ꯉꯥꯡꯅꯕꯗꯣ ꯏꯃꯥ ꯇꯥꯕ ꯉꯝꯃꯣꯏꯅꯦꯍꯦ ꯃꯃꯥ ꯃꯆꯥ ꯈꯠꯃꯤꯟꯅꯕ ꯅꯠꯇꯅ ꯎꯄꯥꯏ ꯂꯩꯇꯦ ꯍꯥꯏꯅ ꯉꯁꯤ ꯍꯤꯌꯥꯏꯅꯨ ꯑꯃꯗꯤ ꯉꯥꯟꯕ ꯂꯨꯍꯣꯡꯅꯕ ꯍꯥꯏꯅꯕ ꯂꯣꯏꯈ꯭ꯔꯦ ꯊꯥꯕꯂꯩ ꯗꯨꯀꯥꯟ ꯊꯣꯛꯂꯛꯏ ꯗꯨꯀꯥꯟ ꯃꯄꯨ ꯑꯗꯨꯅ ꯀꯔꯦꯝꯅꯕꯣꯏ ꯀꯔꯤꯕꯣꯏ ꯊꯥꯕꯂꯩ ꯅꯪꯗꯤ ꯎꯈꯤꯗꯕ ꯀꯨꯏꯔꯦꯗ ꯅꯪꯕꯨ ꯖꯃꯨꯅꯥꯀꯤꯗꯨꯅ ꯂꯣꯠꯂꯕ꯭ꯔꯣ ꯂꯩꯀꯥꯏ ꯃꯌꯥꯝ ꯑꯗꯨꯁꯨ ꯊꯥꯕꯂꯩꯅ ꯁꯤꯟꯗꯨꯅ ꯍꯤꯌꯥꯏꯅꯨ ꯆꯦꯜꯍꯟꯕꯅꯤ ꯍꯥꯏꯕꯁꯤ ꯈꯪꯂꯤꯕꯅꯤ ꯅꯨꯃꯤꯠ ꯑꯗꯨꯗꯒꯤ ꯊꯥꯕꯂꯩ ꯖꯃꯨꯅꯥ ꯈꯣꯏꯗ ꯆꯪꯈꯤꯗ꯭ꯔꯕꯅꯤ ꯖꯃꯨꯅꯥꯅ ꯉꯥꯡꯕꯗꯨꯗ ꯊꯥꯕꯂꯩ ꯈꯔ ꯁꯥꯎꯔꯞꯅ ꯀꯔꯤꯒꯤ ꯀꯤꯔꯨꯗꯣꯏꯅꯣꯗ ꯏꯗꯣꯝꯆꯥ ꯃꯆꯥꯅꯨꯄꯤꯗꯣ ꯑꯐꯕ ꯁꯦꯜ ꯄꯥꯏꯈ꯭ꯔꯕ ꯅꯨꯄꯥ ꯑꯃꯗ ꯂꯩꯍꯟꯕꯤꯔꯒꯕꯨ ꯃꯔꯥꯏꯕꯛꯇꯨꯝ ꯐꯔꯕꯅꯤ ꯄꯥꯝꯗ꯭ꯔꯕꯗꯤ ꯍꯣꯡꯉꯨꯔꯅꯨꯗꯅ ꯀꯔꯤꯒꯤ ꯃꯇꯝ ꯂꯦꯞꯅꯔꯤꯕ ꯑꯗꯨꯛ ꯄꯥꯝꯂꯒ ꯄꯥꯝꯗꯕ ꯃꯨꯛ ꯁꯥꯗꯨꯅ ꯑꯩꯕꯨ ꯌꯣꯜꯂꯤꯕꯅꯤ ꯍꯤꯌꯥꯏꯅꯨꯅꯗꯤ ꯂꯨꯍꯣꯡꯂꯣꯏ ꯍꯥꯏꯅ ꯀꯟꯅ ꯍꯥꯏꯔꯤ ꯃꯥꯜꯂꯦꯅꯦꯍꯦ ꯑꯗꯨꯅ ꯀꯝꯗꯧꯕ ꯅꯨꯄꯥꯗꯣ ꯃꯥꯒ ꯈꯪꯅꯗꯦ ꯂꯩꯕ ꯉꯝꯃꯣꯏ ꯍꯥꯏꯗꯨꯅ ꯀꯞꯇꯅ ꯂꯥꯎꯗꯅ ꯌꯥꯝ ꯇꯧ ꯃꯥꯜꯂꯦꯅꯦ ꯍꯣꯡꯗ꯭ꯔꯒꯅ ꯃꯥ ꯈꯛꯇꯅꯤ ꯃꯥꯡꯖꯒꯗꯕ ꯊꯥꯕꯂꯩ ꯍꯧꯖꯤꯛ ꯐꯥꯎꯕ ꯍꯟꯗ꯭ꯔꯤ ꯊꯥꯕꯂꯩ ꯁꯥꯎꯅ ꯆꯠꯈꯤ ꯃꯥꯒꯤ ꯃꯑꯣꯡ ꯑꯗꯨꯗ ꯀꯅꯥꯁꯨ ꯉꯥꯡꯅꯔꯨꯕ ꯉꯝꯗꯦ ꯂꯩꯀꯥꯏ ꯃꯌꯥꯝ ꯑꯁꯤꯅꯁꯨ ꯍꯤꯌꯥꯏꯅꯨ ꯉꯥꯟꯕꯗ ꯂꯨꯍꯣꯡꯕꯁꯤ ꯌꯥꯗꯦ ꯍꯣꯡꯂꯣꯏ ꯍꯥꯏꯅ ꯑꯗꯨꯝ ꯂꯩꯔꯤ ꯃꯥꯒꯤ ꯃꯅꯨꯡꯒꯤ ꯋꯥꯗꯤ ꯀꯅꯥꯅꯁꯨ ꯈꯪꯂꯨꯗꯦ ꯃꯇꯝ ꯁꯨꯝ ꯍꯧꯈꯤꯕꯅ ꯂꯝꯇꯥꯒꯤ 14 ꯄꯥꯟꯕꯗꯨ ꯅꯛꯁꯤꯜꯂꯛꯂꯤ ꯃꯇꯝꯅ ꯁꯨꯝ ꯅꯛꯁꯤꯜꯂꯛꯄ ꯈꯨꯗꯤꯡꯒꯤ ꯍꯦꯝꯕꯒꯤ ꯊꯃꯣꯏꯁꯨ ꯄꯨꯕ ꯉꯝꯂꯛꯇꯦ ꯍꯦꯝꯕ ꯊꯣꯏꯕꯒꯤꯗ ꯂꯥꯛꯏ ꯊꯣꯏꯕ ꯁꯨꯃꯥꯡꯗ ꯋꯥꯆꯤꯠ ꯈꯥꯏꯗꯨꯅ ꯂꯩꯔꯝꯃꯤ ꯍꯦꯝꯕ ꯍꯣꯏ ꯃꯥꯏ ꯍꯥꯏꯔꯝꯗꯅ ꯊꯨꯅ ꯊꯣꯏꯕꯒꯤ ꯀꯥꯗ ꯆꯪꯈꯤ ꯊꯣꯏꯕꯁꯨ ꯆꯪꯂꯛꯂꯒ ꯍꯦꯝꯕ ꯑꯗꯨꯗꯤ ꯐꯃꯨꯡꯗ ꯂꯣꯡꯅ ꯍꯤꯞꯇꯨꯅ ꯂꯩꯔꯝꯃꯤ ꯍꯦꯝꯕ ꯅꯪꯕꯨ ꯀꯩꯗꯧꯔꯒꯦ ꯍꯦꯝꯕ ꯅꯨꯡꯉꯥꯏꯇꯅ ꯍꯧꯒꯠꯂꯛꯏ ꯃꯃꯥꯏ ꯑꯗꯣ ꯑꯃꯨꯛꯇꯪ ꯄꯨꯟꯅ ꯅꯥꯟꯊꯔꯒ ꯊꯣꯏꯕ ꯑꯩ ꯌꯨꯝꯗ ꯂꯩꯅꯤꯡꯗ꯭ꯔꯤ ꯌꯨꯝꯗꯨꯗ ꯂꯥꯡꯂꯤꯕ ꯇꯧꯔꯤꯕ ꯃꯌꯥꯝꯗꯨ ꯎꯔꯒ ꯑꯩꯒꯤ ꯊꯃꯣꯏ ꯑꯁꯦ ꯈꯪꯕ ꯉꯝꯂꯛꯇ꯭ꯔꯤ ꯑꯩ ꯀꯗꯥꯏꯗꯅꯣ ꯆꯠꯈ꯭ꯔꯁꯤꯔ ꯈꯪꯗꯦ ꯊꯣꯏꯕ ꯃꯥꯁꯨ ꯍꯦꯝꯕꯒꯤ ꯑꯣꯏꯔꯛꯂꯤꯕ ꯃꯇꯧ ꯑꯁꯤ ꯃꯥ ꯈꯛꯇꯅ ꯈꯪꯂꯤꯕꯅꯤ ꯊꯣꯏꯕ ꯅꯨꯡꯉꯥꯏꯇꯅ ꯍꯣꯏ ꯅꯪ ꯅꯨꯡꯕꯨꯗꯤ ꯅꯨꯡꯉꯥꯏꯔꯝꯃꯣꯏ ꯑꯗꯨꯕꯨ ꯈꯥꯡꯕ ꯇꯥꯕꯅꯤ ꯇꯥꯆꯧꯗ ꯍꯥꯏꯔꯨꯕꯁꯨ ꯌꯥꯕ ꯅꯠꯇꯦ ꯀꯔꯤꯗꯤ ꯎꯄꯥꯏ ꯂꯩ ꯅꯪꯒꯤ ꯂꯥꯏꯕꯛꯇ ꯇꯝꯂꯝꯂꯕꯅꯤ ꯍꯥꯏꯅ ꯈꯟꯗꯣꯛ ꯍꯦꯝꯕ ꯃꯃꯤꯠꯇ ꯏꯔꯥ ꯆꯦꯜꯂꯛꯏ ꯍꯥꯏꯅ ꯃꯥꯕꯨ ꯐꯪꯖꯔꯣꯏ ꯆꯦꯜꯍꯧꯔꯁꯤ ꯍꯥꯏꯅ ꯇꯠꯇꯅ ꯍꯥꯏꯈꯤꯕꯅꯤ ꯃꯊꯧ ꯇꯁꯦꯡꯅ ꯊꯣꯛꯂꯦ ꯑꯩ ꯑꯁꯨꯝꯅ ꯇꯧꯔꯛꯀꯅꯤ ꯈꯪꯂꯝꯂꯕꯗꯤ ꯃꯥꯕꯨ ꯍꯥꯟꯅ ꯄꯨꯁꯤꯜꯂꯛꯂꯗꯕꯅꯤ ꯃꯥꯗꯤ ꯍꯧꯖꯤꯛꯁꯨ ꯑꯩ ꯅꯨꯡꯁꯤ ꯑꯩꯅ ꯍꯥꯏꯖꯕꯒꯤꯗꯃꯛ ꯃꯥꯅ ꯂꯨꯍꯣꯡꯕꯁꯦ ꯑꯩꯒꯤ ꯈꯟꯗꯨꯅ ꯌꯥꯔꯛꯄꯅꯤ ꯑꯩꯅꯗꯤ ꯃꯥꯒꯤꯗꯃꯛ ꯀꯦꯛꯇ ꯇꯧꯕ ꯉꯝꯗꯦ ꯊꯣꯏꯕ ꯑꯩ ꯇꯁꯦꯡꯅ ꯉꯥꯎꯔꯦ ꯑꯩ ꯑꯉꯥꯎꯕ ꯍꯥꯏꯕꯗꯨ ꯑꯣꯏꯔꯦ ꯃꯥꯅ ꯄꯣꯠꯂꯣꯏ ꯁꯦꯠꯇꯨꯅ ꯑꯩꯒꯤ ꯁꯥꯒꯩꯒꯤ ꯇꯥꯆꯧꯒꯤ ꯏꯇꯩꯃ ꯑꯣꯏꯅ ꯂꯥꯛꯄꯗꯣ ꯑꯩ ꯌꯦꯡꯕ ꯉꯝꯒꯗꯕ ꯃꯥꯟꯗꯦ ꯊꯣꯏꯕ ꯍꯦꯝꯕ ꯅꯍꯥꯟ ꯃꯈꯩ ꯐꯥꯖꯤꯟꯗꯨꯅ ꯂꯩꯔꯝꯕ ꯊꯃꯣꯏ ꯑꯗꯨ ꯃꯅꯤꯡ ꯇꯝꯅ ꯉꯁꯤꯗꯤ ꯀꯞꯂꯛꯂꯦ ꯊꯣꯏꯕꯁꯨ ꯌꯥꯝ ꯅꯨꯡꯉꯥꯏꯖꯗ꯭ꯔꯦ ꯃꯥꯒꯤ ꯋꯥꯍꯩꯅ ꯍꯦꯝꯕꯒꯤ ꯊꯃꯣꯏ ꯑꯗꯨ ꯏꯪꯊꯍꯟꯒꯗꯕ ꯋꯥꯍꯩ ꯑꯃꯃꯨꯛ ꯂꯩꯇ꯭ꯔꯦ ꯉꯁꯤꯗꯤ ꯃꯥꯁꯨ ꯊꯦꯝꯂꯨꯗ꯭ꯔꯦ ꯃꯅꯤꯡ ꯇꯝꯅ ꯀꯞꯍꯜꯂꯤ ꯆꯅꯨ ꯃꯃꯥ ꯃꯆꯥ ꯍꯤꯌꯥꯏꯅꯨ ꯂꯨꯍꯣꯡꯕ ꯀꯨꯏꯗ꯭ꯔꯦ ꯍꯥꯏꯅ ꯍꯪꯕ ꯂꯥꯛꯏ ꯖꯃꯨꯅꯥꯅ ꯕꯤꯅꯥꯗ ꯕꯤꯅꯥ ꯅꯈꯣꯏ ꯂꯥꯛꯏꯕ꯭ꯔꯥ ꯍꯣꯏ ꯏꯆꯦ ꯐꯝꯃꯨ ꯅꯈꯣꯏꯕꯨ ꯈꯔ ꯇꯣꯏꯅ ꯂꯥꯛꯎꯅꯦꯍꯦ ꯏꯊꯟꯇ ꯉꯝꯗꯦꯅꯦ ꯇꯧꯔꯤꯕ ꯃꯌꯥꯝꯁꯦ ꯑꯃꯁꯤꯅꯅꯦ ꯀꯔꯤꯝꯇꯁꯨ ꯌꯥꯎꯗꯦ ꯏꯆꯦ ꯀꯔꯤꯕꯨ ꯋꯥꯠꯂꯤꯒꯦ ꯋꯥꯠꯇ꯭ꯔꯦꯗ ꯑꯌꯥꯝꯕꯗꯤ ꯂꯩꯔꯤ ꯃꯥꯅ ꯄꯥꯝꯕ ꯀꯔꯤ ꯋꯥꯠꯂꯤ ꯍꯥꯏꯅ ꯍꯪꯕꯁꯨ ꯀꯔꯤꯝꯇ ꯈꯨꯝꯗꯦ ꯑꯄꯤꯕ ꯈꯔ ꯈꯛꯅ ꯌꯥꯔꯦꯗ ꯍꯥꯏ ꯑꯩꯁꯨ ꯀꯔꯤ ꯍꯥꯏꯒꯗꯕꯅꯣ ꯈꯪꯗꯦ ꯏꯆꯦ ꯊꯥꯕꯂꯩ ꯈꯣꯏꯗꯤ ꯆꯪꯂꯛꯇ꯭ꯔꯕ꯭ꯔꯥ ꯆꯪꯂꯛꯇꯦ ꯑꯩꯅ ꯅꯣꯡꯃ ꯉꯥꯡꯂꯨꯕꯅꯤ ꯑꯗꯨꯅꯔ ꯈꯪꯗꯦ ꯃꯁꯤ ꯄꯨꯝꯕꯁꯦ ꯃꯥꯅ ꯊꯣꯛꯍꯟꯕ ꯉꯥꯛꯇꯅꯤ ꯍꯣꯏꯅꯦ ꯃꯥꯁꯨ ꯐꯒꯗ꯭ꯔꯥꯅ ꯇꯧꯔꯨꯔꯤꯕ ꯑꯣꯏꯔꯤꯅꯤ ꯑꯗꯨꯕꯨ ꯑꯩꯅ ꯃꯊꯥ ꯁꯥꯔꯤꯕꯗꯤ ꯃꯅꯥꯎ ꯅꯨꯄꯥ ꯑꯗꯨꯒ ꯍꯤꯌꯥꯏꯅꯨꯒ ꯈꯪꯅꯔꯝꯃꯤ ꯍꯥꯏꯕꯁꯤꯅꯤ ꯑꯗꯨꯕꯨꯗꯤꯅꯦ ꯃꯔꯥꯏꯅ ꯂꯩꯃꯤꯟꯅꯔꯒ ꯐꯖꯈꯤꯅꯤꯗ ꯀꯔꯤꯗꯤ ꯎꯄꯥꯏ ꯂꯩ ꯃꯥꯒꯤ ꯂꯥꯏꯕꯛꯇ ꯑꯁꯨꯝ ꯊꯣꯛꯑꯣ ꯍꯥꯏꯅ ꯇꯝꯈ꯭ꯔꯕꯅꯤ ꯆꯅꯨ ꯑꯅꯤꯗꯨꯅ ꯉꯥꯡꯕ ꯑꯗꯨ ꯑꯗꯨꯝ ꯇꯥꯔꯝꯕꯗꯒꯤ ꯏꯃꯥ ꯑꯩ ꯍꯤꯌꯥꯏꯅꯨꯒꯤ ꯃꯅꯥꯛꯇ ꯆꯪꯉꯨꯈꯤꯒꯦ ꯖꯃꯨꯅꯥꯅ ꯑꯣꯏꯅ ꯆꯪꯉꯨꯆꯣ ꯀꯔꯤ ꯋꯥꯠꯂꯤ ꯍꯥꯏꯕꯗꯣ ꯅꯪꯅ ꯑꯝꯇ ꯍꯪꯉꯝꯃꯨ ꯆꯅꯨ ꯍꯤꯌꯥꯏꯅꯨꯒꯤ ꯀꯥꯗ ꯆꯪꯈꯤ ꯖꯃꯨꯅꯥ ꯃꯈꯥ ꯁꯝꯊꯔꯛꯏ ꯑꯩꯗꯤꯅꯦ ꯃꯄꯥ ꯃꯆꯥ ꯑꯅꯤꯁꯤꯗ ꯂꯥꯛꯅꯕꯗ ꯊꯕꯛ ꯑꯃ ꯑꯣꯏꯔꯕꯅꯤ ꯃꯄꯥꯅ ꯑꯃ ꯍꯥꯏꯅꯤ ꯃꯆꯥꯅ ꯑꯃ ꯍꯥꯏꯅꯤ ꯀꯣꯛꯀ ꯉꯥꯎꯔꯦꯗ ꯑꯩꯗꯤ
Chanu changlubada hiyai nu hiptuna leirami. Chanu tapna. Hiyai. Hiyai tapna hogalaktuna. Nang lairo. Hoi, imaga ibani laini. Nangi kari kari walige hangusena. Kari layuge. Amadi hayudana aisu laige. Hiyai nu mamitu irache lai aduga. Yaranida. Ima khoina piriba kharase puraga. Ai adum chalagi. Atai karibu purudoinu. Asi hairaga hiyai nu nontaduna kapki. Chanu nungai taba pumbalo shinduna hiyai nu ki mamai adu nongkhathan biraktuna. Se kapkanu. Hauji kapagi matam nati. Hayeng nupa mayumna kaina masakti hainakiba tare. Wakhal nungaina leitho. Hiyai nu kaptuna. Chanu. Tauriba sidabu. Aina karamna nungaina leiba ngamgani. Ai nungaiba ngamdi. Ai ta hembagi wakhal su kautokpa ngamdi. Aina magi mangda mau oina leirugadabada. Mana aibu ubada koichin chinduna khangadabada. Ai tasingna akiba ma phawi. Karigumba tachuna aikhoi anigi mari adu khanglagan kari amuk tholam. Ai mayamsi khalubada mikup ama phawbu pothaba ngamdi. Asuk waba jaina. Asuk waba thawdok ase thoglakani haiba ai mangdu phawbu mangludi. Punsina asuk waba awaba malakani haiba ai thazade. Tasingna ai yam wari. Ai chokthare chanu. Hiyai nu pena kablai chanu hiyai da hairei. Hiyai punsi khongchatni haina khando. Ima pabung hoi kisu khandaba yadabani. Chanu ai ngamui. Ai luhongbase sugam ngamui. Ai sugam ngamui. Luhongga dauba horen hayeng ta ngairaba hiyai nu hojik phawba luhongba asing ngamloi. Hongba ngamloi haina yadaduna adum leiri.